ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤ ꯁꯤꯌꯥ ꯍꯧꯕꯤꯖꯝ꯫ ꯋꯥꯔꯤ ꯑꯁꯤꯒꯤ ꯃꯃꯤꯡꯅ ꯑꯕꯨꯡ ꯁꯅꯥꯅ ꯔꯥꯖꯀꯨꯃꯥꯔꯤ ꯀꯟꯕꯤꯕ꯫ ꯊꯥꯏꯅ ꯃꯃꯥꯡꯉꯩꯗ ꯅꯤꯡꯊꯧ ꯄꯥꯟꯕ ꯂꯩꯕꯥꯛ ꯑꯃ ꯂꯩꯔꯝꯃꯤ꯫ ꯍꯥꯏꯔꯤꯕ ꯂꯩꯕꯥꯛ ꯑꯗꯣ ꯆꯤꯡ ꯀꯌꯥꯅ ꯀꯣꯏꯁꯤꯟꯗꯨꯅ ꯂꯩꯕ ꯂꯩꯕꯥꯛ ꯑꯃꯅꯤ꯫ ꯂꯩꯕꯥꯛ ꯑꯗꯨꯗ ꯁꯨꯛꯂꯕ ꯁꯥ ꯀꯌꯥꯒꯤ ꯃꯌꯨꯝ ꯑꯣꯏꯔꯤꯕ ꯎꯃꯪ ꯑꯃꯒꯤ ꯃꯅꯨꯡꯗ ꯇꯝꯊꯤꯔꯕ ꯍꯤꯡꯆꯥꯕ ꯃꯕꯨꯡ ꯃꯆꯜ ꯑꯅꯤꯈꯛꯁꯨ ꯂꯩꯔꯝꯃꯤ꯫ ꯍꯤꯡꯆꯥꯕ ꯃꯕꯨꯡ ꯃꯆꯜ ꯑꯅꯤꯗꯨꯅ ꯅꯨꯡꯇꯤ ꯅꯨꯃꯤꯠ ꯈꯨꯗꯤꯡꯒꯤ ꯎꯃꯪ ꯑꯗꯨꯒꯤ ꯁꯥꯁꯤꯡꯕꯨ ꯐꯥ ꯐꯥꯗꯨꯅ ꯆꯥꯔꯝꯃꯤ꯫ ꯍꯤꯡꯆꯥꯕ ꯃꯆꯤꯜ ꯃꯅꯥꯎꯅ ꯂꯩꯔꯤꯕ ꯎꯃꯪ ꯑꯗꯣ ꯇꯥꯏꯕꯪ ꯃꯤꯑꯣꯏꯕꯅ ꯂꯩꯔꯤꯕ ꯂꯩꯕꯥꯛ ꯑꯗꯨꯒ ꯌꯥꯝꯅ ꯂꯥꯞꯅꯔꯝꯃꯤ꯫ ꯅꯣꯡꯃ ꯍꯤꯡꯆꯥꯕ ꯃꯕꯨꯡ ꯑꯗꯨꯅ ꯁꯑꯣꯝ ꯃꯆꯥ ꯑꯃ ꯐꯥꯗꯨꯅ ꯃꯈꯣꯏꯒꯤ ꯂꯩꯐꯝ ꯑꯗꯨꯗ ꯄꯨꯔꯛꯂꯝꯃꯤ꯫ ꯃꯕꯨꯡꯅ ꯁꯥ ꯄꯨꯔꯛꯄ ꯑꯗꯨꯗ ꯃꯆꯜ ꯍꯤꯡꯆꯥꯕꯤ ꯑꯗꯨꯁꯨ ꯊꯣꯔꯛꯂꯝꯃꯤ꯫ ꯑꯗꯨꯒ ꯑꯁꯨꯝꯅ ꯍꯥꯏꯔꯛꯏ, "ꯑꯦ ꯏꯕꯨꯡ, ꯑꯇꯩ ꯁꯥ ꯐꯖꯕ ꯑꯍꯥꯎꯕ ꯐꯥꯔꯛꯀꯦꯗꯤ ꯍꯥꯏꯗ꯭ꯔꯒ ꯏꯕꯨꯡꯒ ꯁꯛ ꯃꯥꯟꯅꯕ ꯁꯑꯣꯝ ꯑꯁꯦ ꯐꯥꯔꯛꯂꯤꯕꯁꯤꯕꯨ ꯀꯔꯤꯒꯤꯅꯣ?" "ꯑꯇꯩ ꯁꯥ ꯐꯥꯕ ꯐꯪꯗꯗꯅ ꯑꯊꯤꯕ ꯁꯑꯣꯝꯁꯦ ꯐꯥꯔꯛꯂꯤꯕꯔꯥ? ꯅꯠꯇ꯭ꯔꯒ ꯏꯕꯨꯡꯒ ꯁꯛ ꯃꯥꯟꯅꯩ ꯍꯥꯏꯗꯨꯅ ꯐꯥꯔꯛꯂꯤꯔꯣ? ꯆꯥꯕ ꯍꯥꯎꯒꯗꯕ ꯃꯥꯟꯗꯦꯗ," ꯑꯁꯤ ꯍꯥꯏꯗꯨꯅ ꯃꯆꯜ ꯍꯤꯡꯆꯥꯕꯤ ꯑꯗꯣ ꯅꯣꯛꯂꯤ꯫ ꯃꯕꯨꯡꯅ ꯑꯁꯨꯝꯅ ꯑꯃꯨꯛ ꯍꯥꯏꯔꯛꯏ, "ꯃꯁꯛ ꯈꯨꯊꯤ ꯑꯁꯤꯒ ꯅꯣꯛꯏꯅꯤ ꯀꯥꯏꯅꯒ ꯇꯧꯔꯤꯁꯤ ꯌꯦꯡꯉꯨ꯫ ꯌꯥꯔꯦ ꯌꯥꯔꯦ, ꯅꯣꯛꯄꯗꯣ ꯑꯃꯨꯛꯇ ꯂꯦꯞꯄꯨ꯫ ꯍꯥꯟꯅꯒꯤ ꯈꯔꯒ ꯊꯤꯔꯤ ꯃꯊꯛꯇꯨꯗ ꯑꯃꯨꯛ ꯅꯣꯛꯂꯛꯄꯗꯨꯅ ꯍꯦꯟꯅ ꯊꯤꯔꯦ꯫" ꯃꯆꯜ ꯍꯤꯡꯆꯥꯕꯤ ꯑꯗꯣ ꯁꯥꯎꯔꯞ ꯇꯧꯅ, "ꯌꯥꯔꯦ ꯏꯕꯨꯡ, ꯊꯤꯈ꯭ꯔꯕ ꯏꯕꯨꯡꯒꯤ ꯃꯆꯜꯅꯕꯨ ꯀꯌꯥꯝꯅ ꯐꯖꯗꯣꯏꯅꯣ?" ꯑꯁꯤ ꯍꯥꯏꯔꯒ ꯄꯩꯊꯣꯛꯇꯨꯅ ꯂꯩꯔꯝꯃꯤ꯫ ꯃꯗꯨꯗ ꯃꯕꯨꯡ ꯍꯤꯡꯆꯥꯕ ꯑꯗꯨꯅ ꯃꯆꯜꯗ ꯑꯁꯨꯝꯅ ꯍꯥꯏꯔꯛꯂꯝꯃꯤ, "ꯑꯩꯈꯣꯏꯒꯤ ꯍꯥꯟꯅ ꯂꯩꯔꯝꯕ ꯍꯤꯡꯆꯥꯕꯒꯤ ꯂꯩꯕꯥꯛ ꯑꯗꯨꯗ ꯂꯩꯔꯝꯂꯤꯕ ꯍꯤꯡꯆꯥꯕꯤ ꯃꯌꯥꯝꯗꯨꯗꯒꯤ ꯐꯖꯕ ꯏꯆꯜꯅ ꯏꯍꯦꯟ ꯍꯦꯜꯂꯤꯗ꯫" ꯃꯕꯨꯡꯅ ꯑꯇꯩ ꯂꯩꯔꯝꯕ ꯍꯤꯡꯆꯥꯕꯤ ꯃꯌꯥꯝꯗꯨꯗꯒꯤ ꯃꯥꯅ ꯍꯦꯜꯂꯤ ꯍꯥꯏꯕꯗꯨꯗ ꯁꯥꯎꯗꯨꯅ ꯂꯩꯔꯝꯕꯗꯨ ꯅꯣꯛꯐꯦꯠ ꯑꯃꯨꯛ ꯇꯧꯖꯩ꯫ ꯃꯃꯥꯡꯗ ꯍꯤꯡꯆꯥꯕꯒꯤ ꯂꯩꯕꯥꯛ ꯑꯃ ꯂꯩꯔꯝꯃꯤ꯫ ꯍꯥꯏꯔꯤꯕ ꯂꯩꯕꯥꯛ ꯑꯗꯣ ꯃꯈꯣꯏ ꯃꯁꯦꯜ ꯂꯨꯆꯤꯡꯕ ꯑꯣꯏꯅꯤꯡꯉꯛꯄꯗꯒꯤ ꯃꯈꯣꯏ ꯃꯁꯦꯟ ꯍꯥꯠꯇꯣꯛꯅꯕꯗ ꯄꯨꯝꯅꯃꯛ ꯇꯨꯝꯅ ꯁꯤꯈꯤꯗꯨꯅ ꯂꯣꯏꯅꯃꯛ ꯃꯥꯡꯈ꯭ꯔꯕꯅꯤ꯫ ꯍꯥꯠꯅꯕ ꯑꯗꯨꯗ ꯃꯕꯨꯡ ꯃꯆꯜ ꯑꯅꯤꯗꯨꯈꯛ ꯍꯤꯡꯍꯧꯕꯅꯤ꯫ ꯃꯈꯣꯏꯒꯤ ꯂꯩꯕꯥꯛ ꯑꯗꯨꯕꯨ ꯊꯥꯗꯣꯛꯂꯝꯂꯒ ꯎꯃꯪ ꯑꯗꯨꯗ ꯂꯩꯔꯛꯈꯤꯕꯅꯤ꯫ ꯃꯕꯨꯡ ꯃꯆꯜ ꯑꯅꯤꯗꯣ ꯁꯑꯣꯝ ꯃꯆꯥ ꯑꯗꯨꯕꯨ ꯁꯦꯠ ꯁꯦꯠꯇꯨꯅ ꯆꯥꯃꯤꯟꯅꯔꯤ꯫ ꯃꯆꯜꯅ, "ꯏꯕꯨꯡ, ꯃꯀꯣꯛꯁꯤꯗꯤ ꯑꯩ ꯆꯥꯔꯒꯦ" ꯍꯥꯏꯗꯨꯅ ꯎꯟꯅ ꯎꯝꯁꯤꯟꯈꯤ, ꯑꯗꯨꯒ ꯁꯩꯒꯥꯏꯔꯝꯃꯤ꯫ ꯑꯁꯣꯝꯗꯅ ꯃꯤꯑꯣꯏꯕꯁꯤꯡꯅ ꯂꯩꯔꯤꯕ ꯂꯩꯕꯥꯛ ꯑꯗꯨꯗ ꯑꯕꯨꯡ ꯁꯅꯥ ꯀꯧꯕ ꯅꯨꯄꯥ ꯃꯆꯥ ꯑꯃꯁꯨ ꯃꯕꯣꯛꯀ ꯃꯄꯨꯒ ꯄꯨꯟꯅ ꯂꯩꯔꯝꯃꯤ꯫ ꯃꯕꯣꯛ ꯊꯝꯕꯥꯜꯅ ꯃꯁꯨ ꯅꯨꯄꯥꯕꯨ ꯆꯥꯎꯅꯕ ꯌꯣꯛꯆꯔꯛꯄꯅꯤ꯫ ꯑꯕꯨꯡ ꯁꯅꯥꯒꯤ ꯑꯄꯣꯛꯄ ꯃꯃꯥꯒ ꯃꯄꯥꯒ ꯑꯅꯤꯗꯣ ꯆꯤꯡꯗ ꯐꯪꯕ ꯃꯅꯥ ꯃꯁꯤꯡ ꯍꯦꯛꯄ ꯆꯠꯈꯤꯕꯗꯒꯤ ꯑꯗꯨꯃꯛ ꯍꯜꯂꯛꯈꯤꯗ꯭ꯔꯦ꯫ ꯈꯨꯟꯖꯥ ꯃꯌꯥꯝ ꯆꯪꯗꯨꯅ ꯊꯤꯕꯗꯁꯨ ꯐꯪꯕ ꯀꯧꯕ ꯂꯩꯈꯤꯗ꯭ꯔꯦ꯫ ꯎꯃꯪꯒꯤ ꯇꯝꯊꯤꯔꯕ ꯁꯥꯅ ꯍꯥꯠꯇꯨꯅ ꯆꯥꯔꯝꯂꯅꯤ ꯍꯥꯏꯅ ꯃꯤꯌꯥꯝꯅ ꯍꯥꯏꯕꯗꯒꯤ ꯃꯊꯧ ꯃꯉꯝꯁꯨ ꯂꯣꯏꯁꯤꯟꯈ꯭ꯔꯕꯅꯤ꯫ ꯃꯔꯝ ꯑꯗꯨꯅ ꯃꯄꯨ ꯃꯕꯣꯛ ꯑꯅꯤꯅ ꯃꯍꯥꯛꯄꯨ ꯃꯃꯥ ꯃꯄꯥ ꯁꯛꯇꯨꯅ ꯌꯣꯛꯆꯔꯛꯄꯅꯤ꯫ ꯑꯕꯨꯡ ꯁꯅꯥ ꯍꯧꯖꯤꯛꯇꯤ ꯄꯨꯡꯀꯛ ꯆꯥꯎꯔꯛꯂꯦ꯫ ꯑꯕꯨꯡ ꯁꯅꯥꯒꯤ ꯃꯄꯨ ꯑꯗꯣ ꯌꯣꯠ ꯁꯨꯕ ꯃꯤꯅꯤ꯫ ꯃꯍꯥꯛꯅ ꯁꯥꯕ ꯊꯥꯡ ꯑꯗꯣ ꯑꯗꯨꯛꯀꯤ ꯃꯇꯤꯛ ꯐꯖꯩ꯫ ꯂꯩꯕꯥꯛ ꯑꯗꯨꯒꯤ ꯃꯤ ꯑꯌꯥꯝꯕ ꯃꯥꯅ ꯁꯥꯕ ꯊꯥꯡ ꯌꯣꯠ ꯁꯤꯖꯤꯟꯅꯩ꯫ ꯑꯉꯥꯡ ꯄꯤꯁꯛ ꯑꯣꯏꯔꯤꯉꯩꯗꯒꯤ ꯃꯄꯨꯒꯤ ꯌꯣꯠ ꯁꯨꯐꯝꯗ ꯃꯄꯨꯅ ꯊꯥꯡ ꯁꯥꯔꯤꯕ ꯑꯗꯨꯗ ꯍꯦꯛꯇ ꯌꯥꯎꯁꯤꯜꯂꯤ꯫ ꯃꯕꯣꯛ ꯊꯝꯕꯥꯜꯅ ꯀꯩꯊꯦꯜꯗ ꯃꯍꯥꯛꯀꯤ ꯃꯄꯨꯔꯣꯏꯕꯅ ꯁꯥꯔꯤꯕ ꯊꯥꯡ ꯌꯣꯠꯁꯤꯡ ꯑꯗꯣ ꯌꯣꯜꯂꯝꯃꯤ꯫ ꯃꯄꯨ ꯃꯕꯣꯛ ꯃꯈꯣꯏ ꯑꯍꯨꯝ ꯆꯥꯕ ꯊꯛꯄ ꯋꯥꯠꯇꯅ ꯅꯨꯡꯉꯥꯏꯅ ꯂꯩꯃꯤꯟꯅꯩ꯫ ꯑꯕꯨꯡ ꯁꯅꯥ ꯑꯉꯥꯡ ꯑꯣꯏꯔꯤꯉꯩꯗꯒꯤ ꯍꯣꯠꯅꯕ ꯌꯥꯝꯅ ꯀꯜꯂꯤ꯫ ꯇꯝꯁꯤꯟꯕ ꯂꯦꯞꯂꯝꯗꯦ꯫ ꯅꯨꯃꯤꯠꯇꯣ ꯃꯄꯨꯒꯤ ꯌꯣꯠ ꯁꯨꯐꯝꯗ ꯃꯄꯨꯒ ꯌꯣꯠ ꯁꯨꯃꯤꯟꯅꯔꯝꯃꯤ꯫ ꯑꯍꯜ ꯑꯣꯏꯔꯕ ꯃꯄꯨꯅ ꯋꯥꯔꯗꯨꯅ ꯃꯁꯨꯗ ꯑꯁꯨꯝꯅ ꯍꯥꯏꯔꯝꯃꯤ, "ꯏꯕꯨꯡꯉꯣ, ꯏꯄꯨꯗꯤ ꯋꯥꯔꯦ꯫ ꯏꯁꯨꯁꯨ ꯋꯥꯔꯝꯂꯅꯤ, ꯄꯣꯊꯥꯔꯁꯤ꯫ ꯍꯣꯔꯦꯟ ꯑꯃꯨꯛ ꯁꯨꯔꯁꯤ꯫" ꯃꯗꯨꯗ ꯃꯁꯨ ꯑꯕꯨꯡ ꯁꯅꯥꯅ, "ꯏꯄꯨ ꯑꯣꯏꯅ ꯉꯥꯏꯍꯥꯛ ꯄꯣꯊꯥꯔꯣ, ꯑꯩ ꯊꯥꯡ ꯃꯆꯥ ꯑꯃꯇ ꯁꯥꯕ ꯇꯝꯒꯦ" ꯍꯥꯏꯗꯨꯅ ꯊꯥꯡ ꯁꯥꯕ ꯍꯧꯏ꯫ ꯃꯁꯨꯅ ꯊꯥꯡ ꯁꯥꯔꯤꯕꯗꯣ ꯃꯄꯨꯅ ꯌꯦꯡꯂꯤ꯫ ꯑꯗꯨꯒ ꯑꯁꯨꯝꯅ ꯍꯥꯏꯔꯛꯏ, "ꯏꯁꯨ, ꯅꯥꯀꯜ ꯑꯃꯔꯣꯝꯗꯒꯤ ꯑꯃꯨꯛ ꯌꯩꯌꯨ, ꯑꯗꯨꯒ ꯃꯇꯣꯟꯗꯣ ꯈꯔ ꯊꯦꯛꯊꯧ꯫ ꯍꯣ, ꯑꯗꯨꯃꯥꯏꯅ꯫ ꯌꯥꯔꯦ, ꯌꯥꯔꯦ꯫ ꯃꯩꯗ ꯉꯥꯏꯍꯥꯛ ꯑꯃꯨꯛ ꯁꯥꯍꯜꯂꯨ, ꯑꯗꯨꯒ ꯃꯌꯥ ꯍꯥꯞꯂꯨ꯫" ꯑꯁꯨꯝꯅ ꯃꯄꯨꯅ ꯇꯥꯛꯄꯤꯔꯝꯃꯤ꯫ ꯃꯄꯨꯅ ꯇꯧ ꯍꯥꯏꯔꯤꯕꯁꯤꯡ ꯑꯗꯣ ꯑꯕꯨꯡ ꯁꯅꯥꯁꯨ ꯇꯧꯔꯝꯃꯤ꯫ ꯉꯥꯏꯍꯥꯛ ꯂꯩꯔꯒ ꯊꯥꯡ ꯑꯗꯣ ꯁꯠꯇꯣꯛꯂꯒ ꯃꯌꯥ ꯍꯥꯞꯂꯕ ꯃꯇꯨꯡ, ꯃꯊꯧ ꯑꯃꯨꯛ ꯍꯥꯞꯂꯤ꯫ ꯂꯣꯏꯔꯗꯨꯅ ꯃꯄꯨꯗ, "ꯏꯄꯨ, ꯁꯤ ꯌꯥꯔꯕ꯭ꯔꯥ?" ꯍꯥꯏꯗꯨꯅ ꯌꯦꯡꯍꯜꯂꯝꯃꯤ꯫ ꯃꯄꯨꯅ, "ꯌꯥꯔꯦ, ꯌꯥꯔꯦ, ꯏꯁꯨꯗꯤ ꯌꯥꯝꯅ ꯍꯩꯔꯦ꯫ ꯍꯌꯦꯡꯋꯥꯏ ꯏꯄꯨꯒꯤ ꯁꯤꯟꯐꯝꯁꯦ ꯏꯁꯨꯅ ꯃꯍꯨꯠ ꯁꯤꯜꯍꯧꯕ ꯌꯥꯔꯅꯤ꯫" ꯃꯁꯤ ꯍꯥꯏꯗꯨꯅ ꯃꯁꯨꯕꯨ ꯃꯅꯥꯛꯇ "ꯐꯝꯃꯨ ꯂꯥꯎ" ꯍꯥꯏꯗꯨꯅ ꯀꯧꯁꯤꯜꯂꯒ ꯐꯝꯍꯜꯂꯤ꯫ ꯃꯄꯨ ꯃꯁꯨ ꯐꯝꯂꯤꯉꯩ ꯃꯕꯣꯛ ꯑꯗꯣ ꯊꯣꯛꯂꯛꯇꯨꯅ, "ꯏꯁꯨ, ꯏꯁꯨ ꯁꯅꯥꯕꯨ ꯋꯥꯔꯕ꯭ꯔꯣ? ꯅꯄꯨꯒ ꯌꯣꯠ ꯁꯨꯕꯗ?" ꯃꯗꯨꯗ ꯃꯁꯨ ꯅꯨꯄꯥ ꯑꯗꯨꯅ ꯃꯕꯣꯛꯇ ꯑꯣꯟꯁꯤꯟꯗꯨꯅ, "ꯏꯕꯣꯛ, ꯇꯨ, ꯁꯤꯒꯤ ꯊꯥꯡ ꯃꯆꯥꯁꯦ ꯑꯩꯅ ꯁꯥꯔꯤꯅꯤ꯫" ꯑꯗꯨꯗ ꯃꯕꯣꯛꯅ, "ꯍꯩꯃꯥ, ꯏꯁꯨꯗꯤ ꯌꯥꯝꯅ ꯍꯩꯔꯦꯅꯦ꯫ ꯅꯄꯨꯅ ꯁꯥꯕ ꯊꯥꯡꯗꯒꯤ ꯏꯁꯨꯅ ꯁꯥꯕ ꯊꯥꯡꯁꯤꯅ ꯍꯦꯟꯅ ꯐꯖꯩꯕꯨ꯫" ꯑꯕꯨꯡ ꯁꯅꯥ ꯃꯕꯣꯛꯅ ꯍꯥꯏꯔꯤꯕ ꯑꯗꯨꯗ ꯍꯔꯥꯎꯖꯩ꯫ ꯑꯗꯨꯒ ꯃꯄꯨꯗ ꯑꯃꯨꯛ ꯍꯪꯂꯛꯏ, "ꯏꯄꯨ, ꯑꯩꯅ ꯁꯥꯕ ꯊꯥꯡꯅ ꯍꯦꯟꯅ ꯐꯖꯕ꯭ꯔꯥ?" ꯃꯄꯨꯅ, "ꯏꯁꯨꯅ ꯁꯥꯕ ꯊꯥꯡꯁꯤꯅ ꯍꯦꯟꯅ ꯐꯖꯩ꯫" ꯃꯕꯣꯛ ꯃꯄꯨ ꯃꯁꯨꯗꯨ ꯍꯔꯥꯎꯅ ꯋꯥꯔꯤ ꯁꯥꯗꯨꯅ ꯂꯩꯔꯝꯃꯤ꯫ ꯑꯁꯣꯝꯗꯅ ꯀꯣꯅꯨꯡ ꯃꯅꯨꯡꯗꯨ ꯏꯔꯥꯡ ꯂꯥꯡꯅꯔꯝꯃꯤ꯫ ꯃꯆꯥꯅꯨꯄꯤ ꯑꯃꯠꯇ ꯌꯥꯎꯖꯕꯤ ꯄꯨꯡꯀꯛ ꯆꯥꯎꯔꯕꯤ ꯑꯗꯣ ꯂꯩꯕ ꯎꯗꯕꯗꯒꯤ ꯃꯃꯥ ꯃꯍꯥꯔꯥꯅꯤꯅ ꯃꯍꯥꯛꯀꯤ ꯃꯄꯨꯔꯣꯏꯕ ꯅꯤꯡꯊꯧꯗ ꯑꯁꯨꯝꯅ ꯊꯋꯥꯏ ꯋꯥꯅ ꯍꯥꯏꯖꯔꯝꯃꯤ, "ꯏꯅꯤꯡꯊꯧ, ꯑꯩꯒꯤ ꯏꯆꯥ ꯂꯩꯔꯝꯗ꯭ꯔꯦ, ꯑꯃꯨꯛꯇ ꯊꯨꯅ ꯊꯤꯕꯤꯌꯨ꯫" ꯃꯍꯥꯛꯀꯤ ꯂꯣꯏꯅꯕꯤꯒꯤ ꯋꯥꯗꯨ ꯇꯥꯕꯗ ꯂꯩꯕꯥꯛꯀꯤ ꯋꯥꯔꯤ ꯁꯥꯔꯝꯕ ꯅꯤꯡꯊꯧ ꯐꯨꯛ ꯍꯧꯒꯠꯂꯛꯇꯨꯅ ꯂꯩꯔꯤꯕ ꯃꯟꯇ꯭ꯔꯤ ꯃꯌꯥꯝ ꯑꯃꯗꯤ ꯃꯅꯥꯏꯁꯤꯡꯗ ꯑꯁꯨꯝꯅ ꯍꯥꯏꯔꯛꯂꯝꯃꯤ, "ꯅꯈꯣꯏ ꯃꯌꯥꯝ ꯍꯧꯖꯤꯛꯃꯛ ꯑꯩꯒꯤ ꯏꯆꯥꯅꯨꯄꯤꯗꯣ ꯐꯪꯅꯕ ꯊꯤꯌꯨ꯫" ꯅꯤꯡꯊꯧꯒꯤ ꯋꯥ ꯑꯗꯨ ꯍꯦꯛ ꯇꯥꯕꯒ ꯃꯌꯥꯝꯗꯣ ꯅꯨꯄꯤ ꯃꯆꯥ ꯑꯗꯨꯕꯨ ꯊꯤꯔꯝꯃꯤ꯫ ꯑꯁꯨꯝꯅ ꯀꯣꯅꯨꯡ ꯃꯅꯨꯡꯗꯣ ꯁꯤꯟꯕ ꯊꯨꯡꯅ ꯊꯤꯔꯛꯄꯗ ꯃꯆꯥ ꯏꯕꯦꯝꯃ ꯑꯗꯣ ꯀꯣꯅꯨꯡ ꯃꯅꯨꯡꯗ ꯂꯩꯔꯤꯕ ꯂꯩꯀꯣꯜ ꯑꯗꯨꯗ ꯃꯈꯜ ꯁꯨꯅ ꯍꯧꯔꯤꯕ ꯂꯩꯔꯥꯡꯁꯤꯡ ꯑꯗꯨꯗ ꯈꯣꯏ ꯀꯌꯥꯅ ꯇꯣꯡꯗꯨꯅ ꯂꯩꯍꯤ ꯊꯤꯕꯗꯨ ꯌꯦꯡꯗꯨꯅ ꯂꯩꯔꯝꯃꯤ꯫ ꯃꯆꯥ ꯂꯩꯀꯣꯜꯗ ꯂꯩꯔꯦ ꯈꯪꯕꯗꯒꯤ ꯅꯤꯡꯊꯧ ꯃꯍꯥꯔꯥꯅꯤ ꯑꯅꯤꯗꯣ ꯂꯩꯀꯣꯜꯗ ꯈꯣꯡꯂꯩ ꯊꯨꯅ ꯂꯥꯛꯂꯝꯃꯤ꯫ ꯃꯃꯥ ꯃꯍꯥꯔꯥꯅꯤꯅ ꯃꯆꯥꯕꯨ ꯆꯦꯠꯅ ꯀꯣꯟꯁꯤꯟꯖꯩ, ꯑꯗꯨꯒ ꯃꯆꯥꯗ ꯑꯁꯨꯝꯅ ꯍꯥꯏꯔꯛꯏ, "ꯏꯃꯥꯒꯤ ꯏꯕꯦꯝꯃ, ꯍꯌꯦꯡꯈꯩꯗꯤ ꯅꯪ ꯑꯁꯨꯝꯅ ꯇꯥꯛꯂꯝꯗꯅ ꯆꯠꯊꯣꯛꯀꯅꯨꯀꯣ꯫ ꯅꯪꯅ ꯆꯠꯅꯤꯡꯕ ꯂꯩꯔꯕꯁꯨ ꯍꯥꯟꯅ ꯍꯥꯏꯔꯒ ꯃꯤ ꯂꯣꯏꯅꯔꯒ ꯆꯠꯀꯗꯕꯅꯤ꯫ ꯅꯍꯥꯛ ꯅꯇꯣꯝꯇ ꯆꯠꯊꯣꯛꯄ ꯌꯥꯔꯣꯏ꯫" ꯃꯆꯥꯅꯨꯄꯤꯁꯨ, "ꯍꯣꯏ ꯏꯃꯥ, ꯃꯇꯨꯡ ꯑꯁꯨꯝꯅ ꯈꯛ ꯇꯧꯔꯔꯣꯏ" ꯍꯥꯏꯔꯝꯃꯤ꯫ ꯑꯁꯤ ꯍꯥꯏꯔꯒ ꯃꯄꯥ ꯅꯤꯡꯊꯧꯗ ꯑꯃꯨꯛ ꯀꯣꯟꯗꯨꯅ ꯍꯪꯖꯩ, "ꯏꯄꯥ ꯅꯤꯡꯊꯧ, ꯂꯩꯁꯤꯡꯗ ꯈꯣꯏꯅ ꯇꯣꯡꯗꯨꯅ ꯂꯩꯍꯤ ꯊꯛꯂꯤꯕꯁꯤ ꯀꯔꯤꯒꯤꯅꯣ?" ꯃꯆꯥꯒꯤ ꯋꯥꯍꯪꯗꯨꯗ ꯃꯄꯥꯅ ꯑꯁꯨꯝꯅ ꯈꯨꯝꯂꯛꯏ, "ꯏꯆꯥ ꯊꯣꯏꯕꯤ, ꯈꯣꯏꯁꯤꯡꯁꯤꯅ ꯂꯩꯗꯒꯤ ꯂꯩꯍꯤ ꯆꯤꯡꯊꯣꯛꯇꯨꯅ ꯃꯁꯥꯒꯤ ꯑꯔꯥꯝꯕ ꯈꯧꯔꯥꯡꯕ ꯀꯣꯛꯍꯟꯗꯨꯅ ꯃꯈꯣꯏꯒꯤ ꯃꯍꯨꯝꯗ ꯂꯩꯔꯤꯕ ꯃꯄꯨꯡ ꯐꯥꯗ꯭ꯔꯤꯕ ꯃꯆꯥꯁꯤꯡꯒꯤ ꯃꯆꯤꯟꯖꯥꯛ ꯀꯌꯥꯕꯨꯁꯨ ꯂꯩꯁꯤꯡꯗꯒꯤ ꯂꯧꯔꯤꯕꯅꯤ꯫ ꯑꯗꯨꯒ ꯈꯣꯏꯁꯤꯡꯅꯁꯨ ꯂꯩꯁꯤꯡꯒꯤ ꯀꯥꯟꯅꯕ ꯀꯌꯥꯁꯨ ꯇꯧꯕꯤꯔꯝꯃꯤ꯫ ꯁꯤꯅꯤ ꯑꯃꯅ ꯑꯃꯒꯤ ꯃꯇꯦꯡ ꯄꯥꯡꯅꯗꯨꯅ ꯍꯤꯡꯃꯤꯟꯅꯕ ꯍꯥꯏꯕꯗꯣ꯫" ꯃꯁꯤ ꯍꯥꯏꯗꯨꯅ ꯃꯆꯥꯕꯨ ꯀꯣꯅꯨꯡꯗ ꯄꯨꯁꯤꯜꯂꯛꯇꯨꯅ ꯑꯆꯥ ꯑꯊꯛ ꯀꯌꯥ ꯆꯥꯃꯤꯟꯅꯔꯤ꯫ ꯅꯥꯀꯜ ꯑꯃꯔꯣꯝꯗꯅ ꯎꯃꯪ ꯃꯅꯨꯡꯗ ꯍꯤꯡꯆꯥꯕꯤ ꯑꯗꯨꯅ ꯀꯩ ꯃꯆꯥ ꯑꯃꯕꯨ ꯐꯥꯒꯦ ꯇꯧꯔꯤꯉꯩ, ꯀꯩ ꯃꯄꯤ ꯑꯗꯨ ꯂꯥꯛꯇꯨꯅ ꯍꯤꯡꯆꯥꯕꯤ ꯑꯗꯨꯒ ꯅꯝꯅꯩ꯫ ꯑꯗꯨꯕꯨ ꯀꯩ ꯑꯗꯨꯅ ꯍꯤꯡꯆꯥꯕꯤ ꯑꯗꯨꯒꯤ ꯃꯈꯨꯠꯇꯣ ꯀꯟꯅ ꯆꯤꯛꯄꯗꯒꯤ ꯍꯤꯡꯆꯥꯕꯤ ꯑꯗꯣ ꯃꯈꯣꯏꯒꯤ ꯂꯩꯐꯝ ꯑꯗꯨ ꯇꯝꯅ ꯀꯟꯅ ꯆꯦꯟꯈꯤꯔꯝꯃꯤ꯫ ꯃꯌꯨꯝ ꯌꯧꯔꯕꯗ ꯍꯤꯡꯆꯥꯕꯤ ꯑꯗꯣ ꯀꯩꯅ ꯆꯤꯛꯄꯒꯤ ꯅꯥꯔꯗꯨꯅ ꯀꯞꯂꯤ꯫ ꯇꯥꯟꯖꯥꯗꯨꯗ ꯃꯕꯨꯡ ꯍꯤꯡꯆꯥꯕ ꯑꯗꯨꯁꯨ ꯁꯥ ꯑꯃ ꯐꯥꯗꯨꯅ ꯂꯥꯛꯂꯒ ꯀꯞꯂꯤꯕ ꯃꯆꯜꯗ "ꯀꯩꯗꯧꯔꯦ ꯀꯞꯂꯤꯕꯗꯤ?" ꯍꯥꯏꯗꯨꯅ ꯍꯪꯂꯝꯃꯤ꯫ ꯃꯗꯨꯗ ꯃꯆꯜ ꯍꯤꯡꯆꯥꯕꯤꯅ, "ꯏꯕꯨꯡ, ꯀꯩ ꯃꯆꯥ ꯑꯃ ꯐꯥꯒꯦꯅ ꯇꯧꯔꯤꯉꯩ ꯃꯄꯤ ꯂꯥꯛꯇꯨꯅ ꯆꯤꯛꯄꯗꯒꯤ ꯈꯨꯠꯁꯦ ꯁꯣꯛꯂꯦ꯫ ꯑꯗꯨꯒꯤ ꯅꯥꯃꯟꯗꯅ ꯈꯥꯡꯕ ꯉꯝꯗꯗꯅ ꯀꯞꯂꯤꯕꯅꯤ꯫" ꯃꯕꯨꯡꯅ ꯑꯁꯨꯝꯅ ꯑꯃꯨꯛ ꯍꯥꯏꯔꯛꯏ, "ꯅꯪꯕꯨ ꯑꯩ ꯍꯜꯂꯛꯇ꯭ꯔꯤ ꯐꯥꯎꯕ ꯆꯠꯊꯣꯛꯇꯅ ꯂꯩꯌꯨ ꯍꯥꯏꯔꯝꯕ ꯅꯠꯇ꯭ꯔꯣ? ꯅꯊꯤꯕꯣꯡ ꯂꯥꯎꯔꯨꯕꯒꯤ ꯗꯁꯥꯅꯤ ꯅꯪꯉꯣꯟꯗ ꯇꯥꯔꯤꯕ ꯗꯁꯥꯁꯦ꯫" ꯈꯔꯒ ꯅꯥꯔꯤꯉꯩ ꯃꯊꯛꯇꯨꯗ ꯃꯕꯨꯡꯅ ꯆꯩꯔꯛꯄꯗꯨꯗ ꯍꯦꯟꯅ ꯆꯩꯅꯥ ꯐꯥꯎꯕꯒꯨꯝ ꯇꯧꯔꯦ ꯍꯤꯡꯆꯥꯕꯤ ꯑꯗꯨ꯫ ꯃꯔꯝ ꯑꯁꯤꯅ ꯀꯟꯅ ꯀꯟꯅ ꯀꯞꯂꯤ꯫ ꯑꯗꯨꯒ ꯃꯕꯨꯡꯗ ꯍꯥꯏꯔꯛꯏ, "ꯃꯁꯤ ꯄꯨꯝꯅꯃꯛ ꯏꯕꯨꯡꯅ ꯊꯣꯛꯍꯟꯕ ꯉꯥꯛꯇꯅꯤ꯫" ꯃꯕꯨꯡ ꯍꯤꯡꯆꯥꯕ ꯑꯗꯨꯅ, "ꯑꯦ, ꯑꯩꯅ ꯀꯃꯥꯏꯅ ꯊꯣꯛꯍꯜꯂꯤꯕ? ꯅꯪꯅ ꯅꯊꯤꯕꯣꯡ ꯂꯥꯎꯔꯨꯕꯒꯤ ꯇꯧꯖꯔꯒ꯫" ꯃꯆꯜ ꯍꯤꯡꯆꯥꯕꯤꯅ, "ꯏꯕꯨꯡꯅ ꯁꯥꯗꯣ ꯄꯨꯗꯨꯅ ꯉꯟꯅ ꯍꯜꯂꯛꯂꯝꯂꯕꯗꯤ ꯑꯁꯨꯝꯅ ꯊꯣꯛꯂꯝꯂꯣꯏ꯫ ꯄꯨꯛ ꯂꯥꯝꯕꯗꯒꯤ ꯏꯕꯨꯡ ꯂꯥꯛꯄ ꯉꯥꯏꯕ ꯉꯝꯗ꯭ꯔꯗꯨꯅ ꯁꯖꯤ ꯑꯃ ꯇꯥꯟꯅꯔꯨꯕꯅꯤ꯫ ꯐꯥꯕ ꯐꯪꯗꯕꯗꯒꯤ ꯍꯜꯂꯛꯄꯗ ꯀꯩ ꯃꯆꯥꯗꯣ ꯆꯠꯂꯒ ꯂꯩꯔꯝꯕꯗ ꯐꯥꯒꯦ ꯇꯧꯔꯨꯕꯅꯤ꯫ ꯃꯕꯨꯡꯅ ꯆꯥꯕꯒꯤ ꯍꯥꯟꯅ ꯈꯜꯂꯤꯉꯩ ꯑꯀꯣꯏꯕꯗꯣ ꯌꯦꯡꯂꯝꯂꯕꯗꯤ ꯀꯩ ꯃꯄꯤ ꯂꯩꯕꯗꯨ ꯎꯔꯝꯒꯗꯕ꯫ ꯐꯔꯦꯁꯦ, ꯁꯥꯁꯦ ꯆꯥꯔꯨ ꯂꯥꯛꯎ꯫" ꯍꯤꯡꯆꯥꯕꯤ ꯑꯗꯣ ꯁꯥꯗꯨꯕꯨ ꯁꯣꯔ ꯍꯣꯟꯗꯈꯩ ꯁꯦꯠ ꯁꯦꯠꯇꯨꯅ ꯆꯥꯔꯤ꯫ ꯃꯕꯨꯡꯗꯣ ꯃꯆꯜ ꯍꯤꯡꯆꯥꯕꯤꯅ ꯁꯥ ꯆꯥꯔꯤꯕ ꯈꯨꯆꯥꯗꯨ ꯎꯔꯒ ꯑꯁꯨꯝꯅ ꯍꯥꯏꯔꯛꯏ, "ꯇꯞꯅ ꯆꯥꯎꯅꯦꯍꯦ, ꯑꯗꯨꯗꯤ ꯑꯁꯤꯕ ꯁꯥꯅꯤ, ꯍꯧꯒꯠꯂꯒ ꯆꯦꯟꯈꯤꯗꯧꯕ ꯅꯠꯇꯦ꯫" ꯍꯤꯡꯆꯥꯕꯤ ꯑꯗꯨꯅ ꯆꯥꯅ ꯆꯥꯅ ꯑꯁꯨꯝꯅ ꯍꯥꯏꯔꯤ, "ꯀꯩ ꯃꯆꯥꯗꯨ ꯑꯣꯏꯅ ꯁꯣꯏꯗꯅ ꯆꯥꯗꯣꯏꯅꯤ꯫" ꯃꯕꯨꯡꯅ, "ꯍꯣꯏ, ꯍꯣꯏ, ꯆꯥꯎ꯫ ꯅꯪꯅ ꯃꯆꯥ ꯆꯥꯕ꯭ꯔꯥ, ꯀꯩ ꯃꯄꯤꯅ ꯅꯪ ꯆꯥꯕ꯭ꯔꯥ ꯑꯃꯗꯤ ꯁꯣꯏꯗ꯭ꯔꯦ꯫" ꯑꯁꯨꯝꯅ ꯍꯤꯡꯆꯥꯕ ꯃꯕꯨꯡ ꯃꯆꯜꯗꯣ ꯈꯠꯅ ꯈꯠꯅꯗꯨꯅ ꯂꯩꯔꯤ꯫ ꯑꯁꯣꯝꯗꯅ ꯃꯄꯨ ꯑꯃꯗꯤ ꯑꯕꯨꯡ ꯁꯅꯥ ꯃꯤꯒꯤ ꯊꯥꯡ ꯁꯥꯕ ꯂꯣꯏꯁꯤꯟꯅꯕ ꯍꯣꯠꯅꯔꯤ꯫ ꯃꯇꯝ ꯑꯗꯨꯗ ꯃꯄꯨ ꯃꯁꯨꯅ ꯂꯣꯏꯁꯤꯟꯅꯕ ꯍꯥꯏꯗꯨꯅ ꯁꯥꯔꯤꯕ ꯊꯥꯡ ꯑꯗꯨꯒꯤ ꯃꯄꯨ ꯅꯨꯄꯥ ꯑꯗꯣ ꯂꯥꯛꯂꯝꯃꯤ꯫ "ꯈꯨꯔꯥ, ꯑꯩꯒꯤ ꯊꯥꯡꯗꯣ ꯂꯣꯏꯁꯤꯟꯕꯤꯗ꯭ꯔꯤꯕꯔꯥ? ꯑꯩ ꯂꯥꯛꯂꯤꯉꯩꯁꯤꯗ ꯄꯨꯖꯈ꯭ꯔꯒꯦ꯫" ꯃꯄꯨꯅ, "ꯏꯕꯨꯡꯉꯣ, ꯉꯥꯏꯍꯥꯛꯇ ꯐꯝꯃꯨ, ꯂꯣꯏꯒꯗꯧꯔꯦ ꯅꯪꯒꯤ ꯊꯥꯡꯗꯣ꯫" ꯃꯕꯣꯛ ꯊꯝꯕꯥꯜꯁꯨ ꯊꯛꯅꯕ ꯏꯁꯤꯡ ꯄꯨꯗꯨꯅ ꯃꯄꯥꯟꯗ ꯊꯣꯛꯂꯛꯏ꯫ ꯊꯛꯅꯕ ꯏꯁꯤꯡ ꯑꯗꯣ ꯃꯈꯥꯗ ꯊꯝꯗꯨꯅ ꯃꯁꯨꯅ ꯊꯥꯡ ꯁꯥꯕꯗꯣ ꯌꯦꯡꯂꯤ꯫ ꯃꯇꯥꯡ ꯑꯗꯨꯗ ꯊꯥꯡ ꯂꯧꯒꯗꯧꯔꯤꯕ ꯅꯨꯄꯥ ꯑꯗꯨꯅ ꯑꯁꯨꯝꯅ ꯍꯥꯏꯔꯛꯏ, "ꯈꯨꯔꯥꯅ ꯑꯍꯜ ꯑꯣꯏꯗꯨꯅ ꯌꯣꯠ ꯁꯨꯕ ꯉꯝꯗ꯭ꯔꯕꯁꯨ, ꯈꯨꯔꯥꯒꯤ ꯏꯁꯨ ꯅꯨꯄꯥ ꯑꯁꯤꯅ ꯃꯍꯨꯠ ꯁꯤꯟꯗꯨꯅ ꯑꯗꯨꯝ ꯃꯈꯥ ꯇꯥꯅ ꯈꯨꯔꯥꯒꯤ ꯃꯍꯨꯠ ꯁꯤꯜꯍꯧꯕ ꯌꯥꯔꯅꯤ꯫" ꯃꯕꯣꯛꯅ ꯈꯨꯝꯂꯛꯏ, "ꯏꯁꯨꯅ ꯃꯄꯨꯒꯤ ꯃꯍꯨꯠ ꯁꯤꯟꯒꯗꯧꯔꯤꯕꯅꯤ, ꯍꯌꯦꯡꯋꯥꯏ ꯃꯄꯨꯅ ꯁꯣꯜꯂꯛꯂꯕ ꯃꯇꯝꯗ꯫" ꯃꯕꯣꯛꯅ ꯃꯁꯨꯗ ꯑꯣꯟꯁꯤꯟꯗꯨꯅ, "ꯏꯁꯨ, ꯉꯁꯤꯗꯤ ꯀꯔꯤ ꯌꯦꯟꯁꯥꯡ ꯆꯥꯁꯤ ꯍꯥꯏꯕ? ꯉꯁꯤꯗꯤ ꯏꯁꯨꯅ ꯄꯥꯝꯖꯕ ꯉꯥ ꯑꯣꯏꯅ ꯆꯥꯁꯤ ꯍꯥꯏꯕ꯭ꯔꯣ?" ꯃꯁꯨ ꯅꯨꯄꯥ ꯑꯗꯨꯅ, "ꯍꯣꯏ, ꯉꯥ ꯑꯣꯏꯅ ꯆꯥꯁꯤ ꯏꯕꯣꯛ꯫" ꯃꯗꯨꯗ ꯊꯥꯡ ꯂꯧꯒꯗꯧꯔꯤꯕ ꯅꯨꯄꯥ ꯑꯗꯨꯅ, "ꯏꯅꯦ, ꯃꯥꯃ, ꯇꯝꯐꯥꯒꯤ ꯂꯥꯡꯗ ꯉꯥ ꯃꯌꯥꯝ ꯑꯃ ꯊꯨꯔꯝꯗꯨꯅ ꯄꯨꯈꯠꯈꯤꯕꯗ ꯉꯥꯏꯔꯤꯕꯅꯤ꯫ ꯊꯥꯡ ꯑꯗꯨꯁꯨ ꯁꯥꯕ ꯂꯣꯏꯔꯦ꯫" ꯑꯕꯨꯡ ꯁꯅꯥꯒꯤ ꯃꯄꯨ ꯑꯗꯨꯅ, "ꯏꯕꯨꯡꯉꯣ, ꯅꯪꯒꯤ ꯊꯥꯡꯁꯤ ꯂꯣꯏꯔꯦ, ꯄꯨꯈ꯭ꯔꯣꯁꯦ꯫" ꯑꯁꯤ ꯍꯥꯏꯗꯨꯅ ꯊꯥꯡ ꯑꯗꯨꯕꯨ ꯅꯨꯄꯥ ꯑꯗꯨꯗ ꯄꯤꯔꯝꯃꯤ꯫ ꯅꯨꯄꯥ ꯑꯗꯨꯁꯨ ꯁꯦꯜ ꯈꯔ ꯄꯤꯔꯝꯂꯒ ꯆꯠꯈ꯭ꯔꯦ꯫ ꯃꯕꯣꯛꯅ ꯃꯁꯨꯗ, "ꯏꯁꯨ, ꯉꯥ ꯂꯩꯔꯨꯁꯤ ꯂꯥꯛꯑꯣ" ꯍꯥꯏꯗꯨꯅ ꯃꯕꯣꯛ ꯃꯁꯨ ꯑꯅꯤꯗꯣ ꯉꯥ ꯂꯩꯕ ꯆꯠꯈ꯭ꯔꯦ꯫ ꯉꯥꯏꯍꯥꯛ ꯂꯩꯔꯒ ꯉꯥ ꯂꯩꯔꯨꯔꯒ ꯍꯜꯂꯛꯇꯨꯅ ꯉꯥ ꯑꯗꯨꯕꯨ ꯑꯕꯨꯡ ꯁꯅꯥꯅ ꯁꯦꯝꯗꯣꯛꯂꯒ ꯃꯕꯣꯛꯇ ꯊꯣꯡꯍꯜꯂꯦ꯫ ꯊꯣꯡꯕ ꯂꯣꯏꯔꯗꯨꯅ ꯍꯥꯎꯅ ꯆꯥꯃꯤꯟꯅꯔꯝꯃꯤ꯫ ꯑꯁꯣꯝꯗꯅ ꯀꯣꯅꯨꯡꯗ ꯅꯤꯡꯊꯧꯒꯤ ꯅꯥꯏꯇꯣꯝ ꯄꯣꯛꯆꯕꯤ ꯃꯆꯥ ꯏꯕꯦꯝꯃ ꯊꯣꯏꯅꯨꯗꯣ ꯀꯣꯅꯨꯡꯒꯤ ꯋꯥꯡꯂꯕ ꯆꯦꯛꯄꯜ ꯃꯊꯛꯇ ꯂꯩꯗꯨꯅ ꯑꯍꯥꯡꯕ ꯃꯥꯂꯪ ꯑꯇꯤꯌꯥꯗ ꯃꯅꯤꯡ ꯇꯝꯅ ꯄꯥꯏꯔꯤꯕ ꯎꯆꯦꯛ ꯃꯌꯥꯝ ꯑꯗꯨ ꯎꯔꯒ ꯃꯍꯥꯛꯀꯤꯁꯨ ꯃꯥꯒ ꯂꯩꯃꯤꯟꯅꯅꯕ ꯃꯄꯥꯡ ꯑꯃ ꯄꯥꯝꯖꯔꯝꯃꯤ꯫ ꯑꯁꯨꯝꯅ ꯂꯩꯔꯤꯉꯩ ꯃꯈꯥꯔꯣꯝꯗ ꯌꯦꯡꯂꯨꯕꯗ ꯀꯣꯅꯨꯡꯗ ꯐꯤꯁꯨ ꯐꯤꯖꯥꯝ ꯇꯧꯕꯤ ꯅꯨꯄꯤ ꯑꯗꯨꯒꯤ ꯃꯥꯒꯤ ꯃꯆꯥꯅꯨꯄꯤ ꯃꯥꯒꯨꯝꯕꯤ ꯃꯆꯥ ꯑꯃꯒ ꯄꯨꯟꯅ ꯆꯠꯂꯤꯕꯗꯣ ꯎꯔꯝꯃꯤ꯫ ꯃꯍꯥꯛꯀꯨꯝꯕꯤ ꯅꯨꯄꯤ ꯃꯆꯥ ꯑꯗꯣ ꯃꯟꯖꯨꯅꯔꯕ ꯁꯦꯒꯥꯏꯕ ꯐꯤꯖꯣꯜ ꯁꯦꯠꯇꯨꯅ ꯃꯃꯥꯒ ꯃꯤꯌꯥꯝ ꯇꯤꯟꯕ ꯃꯐꯝꯗ ꯆꯠꯂꯤꯕꯗꯣ ꯎꯔꯝꯃꯤ꯫ ꯑꯗꯨꯗꯒꯤ ꯊꯣꯏꯅꯨꯗꯣ ꯃꯄꯥ ꯅꯤꯡꯊꯧ ꯑꯃꯗꯤ ꯃꯃꯥ ꯃꯍꯥꯔꯥꯅꯤ ꯑꯅꯤꯒꯤ ꯃꯅꯥꯛꯇ ꯂꯥꯛꯂꯝꯃꯤ꯫ ꯃꯆꯥ ꯂꯥꯛꯄꯗ ꯃꯄꯥ ꯅꯤꯡꯊꯧꯅ, "ꯀꯔꯤ ꯍꯥꯏꯅꯤꯡꯒꯦ ꯏꯆꯥꯕꯣ?" ꯃꯗꯨꯗ ꯊꯣꯏꯅꯨꯅ ꯎꯔꯛꯈꯤꯕ ꯎꯆꯦꯛꯅ ꯄꯨꯟꯅ ꯄꯨꯟꯅ ꯑꯍꯥꯡꯕ ꯃꯥꯂꯪꯗ ꯃꯅꯤꯡ ꯇꯝꯅ ꯃꯄꯥꯡꯁꯤꯡꯒ ꯄꯥꯏꯕꯒꯤ ꯋꯥꯗꯣ ꯍꯥꯏꯔꯝꯃꯤ꯫ ꯃꯥꯒꯤꯁꯨ ꯃꯥꯒ ꯄꯨꯟꯅ ꯁꯥꯟꯅꯃꯤꯟꯅꯅꯕ ꯃꯄꯥꯡ ꯑꯃ ꯄꯤꯌꯨ ꯍꯥꯏꯖꯔꯝꯃꯤ꯫ ꯃꯗꯨꯗ ꯅꯤꯡꯊꯧꯅ, "ꯏꯆꯥꯒꯤꯁꯨ ꯏꯆꯥꯒ ꯄꯨꯟꯅ ꯁꯥꯟꯅꯃꯤꯟꯅꯅꯕ ꯃꯔꯨꯞ ꯑꯃ ꯏꯄꯥꯅ ꯁꯣꯏꯗꯅ ꯄꯤꯒꯅꯤ꯫" ꯃꯄꯥꯒꯤ ꯋꯥꯗꯨꯗ ꯍꯔꯥꯎꯖꯩ꯫ ꯑꯗꯨꯒ ꯑꯃꯨꯛ ꯃꯈꯥ ꯇꯥꯔꯛꯏ, "ꯏꯄꯥ ꯅꯤꯡꯊꯧ, ꯑꯩꯈꯣꯏꯒꯤ ꯐꯤꯁꯨ ꯐꯤꯖꯥꯝ ꯇꯧꯕꯤ ꯅꯨꯄꯤ ꯑꯗꯨꯒꯤ ꯃꯆꯥꯗꯣ ꯐꯤꯔꯣꯜ ꯑꯃꯟꯕ ꯁꯦꯒꯥꯏꯕ ꯁꯦꯠꯂꯒ ꯃꯤꯌꯥꯝ ꯃꯔꯛꯇ ꯆꯠꯂꯤꯕꯗꯣ ꯀꯔꯤꯒꯤꯅꯣ? ꯐꯤ ꯑꯐꯕ ꯁꯦꯠꯄ ꯌꯥꯗꯕ꯭ꯔꯣ?" ꯍꯥꯏꯗꯨꯅ ꯍꯪꯂꯛꯏ꯫ ꯃꯗꯨꯗ ꯃꯃꯥ ꯃꯍꯥꯔꯥꯅꯤꯅ ꯑꯁꯨꯝꯅ ꯃꯆꯥꯗ ꯍꯥꯏꯔꯛꯂꯝꯃꯤ, "ꯏꯃꯥꯒꯤ ꯏꯕꯦꯝꯃ, ꯅꯨꯄꯤ ꯃꯆꯥ ꯑꯗꯨꯅ ꯁꯦꯠꯂꯤꯕ ꯁꯦꯒꯥꯏꯔꯕ ꯑꯃꯟꯕ ꯐꯤꯖꯣꯜꯗꯣ ꯅꯪꯒꯤ ꯅꯐꯝꯗꯗꯤ ꯑꯃꯣꯠꯄ ꯐꯠꯇꯕ ꯑꯣꯏꯅ ꯎꯔꯝꯒꯅꯤ꯫ ꯑꯗꯨꯕꯨ ꯅꯨꯄꯤ ꯃꯆꯥ ꯑꯗꯨꯒꯤ ꯃꯐꯝꯗꯗꯤ ꯏꯆꯥꯅ ꯃꯣꯠꯂꯦ, ꯁꯦꯒꯥꯏꯔꯦ ꯍꯥꯏꯔꯤꯕ ꯐꯤꯗꯣ ꯈ꯭ꯋꯥꯏꯗꯒꯤ ꯐꯖꯕ ꯐꯤ ꯑꯣꯏꯔꯤꯕꯅꯤ꯫ ꯃꯤꯑꯣꯏ ꯀꯅꯥꯅꯁꯨ ꯑꯋꯥꯕ ꯑꯣꯏꯅꯤꯡꯕ ꯅꯠꯇꯦ꯫ ꯂꯥꯏꯕꯛꯇ ꯇꯝꯂꯝꯕꯅꯅꯤ ꯈꯟꯗꯨꯅ ꯍꯤꯡꯅꯔꯤꯕ ꯉꯥꯛꯇꯅꯤ꯫ ꯂꯥꯏꯔꯕ ꯀꯌꯥꯁꯨ ꯅꯣꯡꯃꯗꯤ ꯅꯨꯡꯉꯥꯏꯔꯛꯈꯤꯒꯅꯤ ꯈꯟꯗꯨꯅ ꯁꯨꯕ ꯅꯣꯝꯕ ꯂꯦꯞꯇ꯭ꯔꯤꯕꯅꯤ꯫ ꯃꯍꯨ ꯆꯦꯟꯕ ꯈꯣꯏꯁꯤꯡꯅ ꯑꯐꯕ ꯑꯆꯧꯕ ꯈꯣꯏꯍꯤ ꯄꯨꯊꯣꯛꯄꯅꯤ꯫ ꯑꯇꯩ ꯃꯍꯨ ꯆꯦꯟꯗꯕ ꯖꯤꯕꯅ ꯈꯣꯏꯍꯤ ꯄꯨꯊꯣꯛꯇꯦ꯫ ꯑꯃꯣꯠꯄꯅꯤ ꯍꯥꯏꯗꯨꯅ ꯃꯤꯌꯥꯝꯅ ꯏꯟꯊꯣꯛꯄꯤꯔꯤꯕ ꯃꯍꯥꯛ ꯑꯗꯣ ꯀꯅꯥꯒꯨꯝꯕ ꯑꯃꯒꯤ ꯃꯐꯝꯗꯗꯤ ꯃꯍꯥꯛ ꯑꯗꯣ ꯇꯥꯡꯂꯕ ꯌꯥꯏꯒꯨꯝꯅ ꯈꯟꯖꯔꯤꯕꯅꯤ꯫ ꯃꯤ ꯑꯗꯨꯒꯤ ꯐꯤꯖꯦꯠ ꯂꯩꯇꯦꯡꯅ ꯃꯤ ꯑꯗꯨꯒꯤ ꯃꯁꯛ ꯂꯦꯞꯇꯦ꯫ ꯐꯤꯖꯣꯜ ꯍꯥꯏꯕꯁꯤꯗꯤ ꯃꯄꯥꯜ ꯊꯣꯡꯒꯤ ꯐꯖꯅꯕꯒꯤ ꯂꯩꯇꯦꯡꯅꯤ꯫ ꯃꯃꯥ ꯃꯍꯥꯔꯥꯅꯤꯅ ꯇꯥꯛꯂꯤꯕ ꯃꯃꯜ ꯌꯥꯝꯂꯕ ꯄꯥꯎꯇꯥꯛ ꯀꯌꯥꯗꯣ ꯃꯨꯟꯅ ꯇꯥꯔꯤꯕꯤ ꯃꯆꯥꯅꯨꯄꯤ ꯊꯣꯏꯅꯨꯅ ꯑꯁꯨꯝꯅ ꯍꯥꯏꯔꯛꯏ, "ꯏꯃꯥ ꯃꯍꯥꯔꯥꯅꯤ, ꯐꯤꯖꯨ ꯐꯤꯖꯥꯝ ꯇꯧꯕꯤ ꯑꯗꯨꯒꯤ ꯃꯆꯥꯅꯨꯄꯤ ꯑꯗꯣ ꯑꯩꯒ ꯏꯇꯥ ꯁꯥꯟꯅꯒꯦ꯫ ꯏꯃꯥꯅ ꯈꯔ ꯍꯥꯏꯅꯕꯤꯌꯨ꯫" ꯃꯃꯥꯅ, "ꯍꯣꯏ, ꯍꯣꯏ, ꯍꯥꯏꯒꯦ꯫" ꯑꯁꯤ ꯍꯥꯏꯗꯨꯅ ꯃꯆꯥꯕꯨ ꯄꯨꯗꯨꯅ ꯂꯥꯛꯂꯒ ꯐꯤꯁꯨꯕꯤꯒꯤ ꯃꯆꯥꯅꯨꯄꯤ ꯊꯕꯥ ꯑꯗꯨꯒ ꯅꯤꯡꯊꯧꯒꯤ ꯃꯆꯥꯅꯨꯄꯤ ꯊꯣꯏꯅꯨ ꯑꯅꯤ ꯑꯗꯣ ꯃꯁꯛ ꯈꯪꯅꯍꯜꯂꯝꯃꯤ꯫ ꯅꯨꯃꯤꯠꯇꯨꯗꯒꯤ ꯃꯈꯣꯏ ꯑꯅꯤ ꯃꯔꯨꯞ ꯑꯣꯏꯈꯤꯔꯝꯃꯤ꯫ ꯅꯣꯡꯃ ꯊꯣꯏꯅꯨ ꯑꯃꯗꯤ ꯊꯕꯥ ꯃꯔꯨꯞ ꯑꯅꯤ ꯑꯗꯣ ꯀꯣꯅꯨꯡ ꯃꯅꯨꯡꯒꯤ ꯐꯖꯔꯕ ꯂꯩꯀꯣꯜ ꯑꯗꯨꯗ ꯂꯩ ꯃꯌꯥꯝ ꯑꯗꯨꯒꯤ ꯃꯔꯛꯇ ꯆꯦꯟ ꯆꯣꯡꯗꯨꯅ ꯍꯔꯥꯎꯅ ꯁꯥꯟꯅꯔꯝꯃꯤ꯫ ꯁꯥꯟꯅꯕꯗ ꯋꯥꯔꯗꯨꯅ ꯉꯥꯏꯍꯥꯛ ꯑꯃꯨꯛ ꯐꯝꯂꯤ꯫ ꯐꯝꯂꯤꯉꯩ ꯃꯇꯝ ꯑꯗꯨꯗ ꯊꯣꯏꯅꯨꯅ ꯊꯕꯥꯗ ꯑꯁꯨꯝꯅ ꯍꯪꯂꯝꯃꯤ, "ꯊꯕꯥ, ꯅꯪꯒꯤ ꯏꯃꯥ ꯄꯥꯕꯅ ꯅꯪꯕꯨ ꯂꯨꯅ ꯇꯧꯕꯤꯕ꯭ꯔꯥ?" ꯋꯥꯍꯪꯗꯨꯒꯤ ꯄꯥꯎꯈꯨꯝ ꯑꯣꯏꯅ ꯊꯕꯥꯅ ꯈꯨꯝꯂꯛꯏ, "ꯍꯣꯏ, ꯃꯆꯥꯏꯕꯦꯝꯃ, ꯑꯩꯒꯤ ꯄꯥꯕ ꯏꯃꯥ ꯑꯅꯤꯅ ꯑꯩꯕꯨ ꯂꯨꯅ ꯇꯧꯕꯤ꯫ ꯑꯗꯨꯒ ꯅꯨꯡꯇꯤ ꯅꯨꯃꯤꯠ ꯈꯨꯗꯤꯡꯒꯤ ꯅꯨꯡꯉꯥꯏ ꯅꯨꯡꯉꯥꯏꯕ ꯋꯥꯔꯤ ꯀꯌꯥ ꯑꯃꯁꯨ ꯂꯤꯕꯤ꯫" ꯊꯣꯏꯅꯨꯅ ꯑꯁꯨꯝꯅ ꯃꯈꯥ ꯇꯥꯔꯛꯏ, "ꯏꯇꯥ, ꯑꯩꯁꯨ ꯍꯣꯔꯦꯟ ꯏꯄꯥ ꯅꯤꯡꯊꯧꯗ ꯋꯥꯔꯤ ꯅꯨꯡꯉꯥꯏꯕ ꯂꯤꯕꯤꯌꯨ ꯍꯥꯏꯒꯦ꯫" ꯑꯁꯤ ꯍꯥꯏꯔꯒ ꯀꯣꯅꯨꯡꯗ ꯑꯃꯨꯛ ꯍꯜꯂꯛꯂꯝꯃꯤ꯫ ꯅꯨꯡꯊꯤꯜꯒꯤ ꯃꯇꯝ ꯑꯗꯨ ꯂꯣꯏꯈꯤꯗꯨꯅ ꯅꯨꯃꯤꯗꯥꯡ ꯋꯥꯏꯔꯝ ꯑꯣꯏꯔꯛꯂꯦ꯫ ꯊꯣꯏꯅꯨ ꯃꯄꯥ ꯅꯤꯡꯊꯧꯗ ꯋꯥꯔꯤ ꯂꯤꯍꯜꯂꯝꯃꯤ꯫ ꯋꯥꯔꯤ ꯑꯗꯨꯕꯨ ꯇꯥꯗꯨꯅ ꯃꯍꯥꯛ ꯇꯨꯝꯊꯈꯤꯔꯝꯃꯤ꯫ ꯅꯣꯡꯉꯥꯜꯂꯦ꯫ ꯎꯃꯪꯗ ꯂꯩꯕ ꯍꯤꯡꯆꯥꯕꯤ ꯃꯕꯨꯡ ꯃꯆꯜ ꯑꯗꯣ ꯎꯃꯪ ꯑꯗꯨꯗꯒꯤ ꯑꯁꯨꯝ ꯂꯥꯛꯂꯝꯃꯤ꯫ ꯎꯃꯪ ꯑꯗꯨꯗ ꯂꯩꯕ ꯁꯥꯁꯤꯡ ꯃꯈꯣꯏꯅ ꯐꯥ ꯐꯥꯗꯨꯅ ꯆꯥꯊꯣꯛꯄꯅ ꯁꯥ ꯂꯩꯁꯤꯜꯂꯛꯇ꯭ꯔꯦ꯫ ꯃꯔꯝ ꯑꯗꯨꯅ ꯎꯃꯪ ꯑꯗꯨꯕꯨ ꯊꯥꯗꯣꯛꯂꯝꯂꯒ ꯑꯇꯣꯞꯄ ꯆꯥꯅꯕ ꯃꯔꯥꯡ ꯀꯥꯏꯅ ꯂꯩꯕ ꯃꯐꯝ ꯊꯤꯔꯛꯂꯤꯕꯅꯤ꯫ ꯑꯁꯨꯝ ꯂꯥꯛꯄꯅ ꯃꯤꯑꯣꯏꯕꯁꯤꯡꯅ ꯂꯣꯏꯖꯕ ꯁꯟ ꯃꯌꯥꯝ ꯑꯃ ꯊꯥꯗꯣꯛꯇꯨꯅ ꯂꯩꯔꯝꯂꯤꯕ ꯆꯤꯡꯌꯥꯒꯤ ꯂꯝꯍꯥꯡ ꯑꯗꯣ ꯌꯧꯔꯛꯂꯝꯃꯤ꯫ ꯃꯕꯨꯛ ꯂꯥꯝꯂꯕ ꯍꯤꯡꯆꯥꯕ ꯃꯕꯨꯡ ꯃꯆꯜ ꯑꯗꯨꯅ ꯁꯟ ꯍꯥꯇꯝ ꯑꯃꯕꯨ ꯐꯥꯗꯨꯅ ꯆꯥꯔꯝꯃꯤ꯫ ꯑꯁꯨꯝꯅ ꯆꯥꯔꯛꯄꯅ ꯃꯕꯨꯛ ꯊꯜꯂꯗꯨꯅ ꯑꯔꯦꯝꯕ ꯆꯥꯕ ꯉꯝꯗꯕꯁꯤꯡ ꯑꯗꯣ ꯆꯤꯡꯅꯨꯡꯗ ꯑꯃꯨꯛ ꯄꯨꯁꯤꯟꯈꯤ꯫ ꯅꯨꯃꯤꯗꯥꯡꯒꯤ ꯃꯇꯝꯅꯤ꯫ ꯊꯣꯏꯅꯨ ꯃꯃꯥ ꯃꯍꯥꯔꯥꯅꯤ ꯑꯃꯗꯤ ꯃꯄꯥ ꯅꯤꯡꯊꯧꯒ ꯄꯨꯟꯅ ꯂꯩꯃꯤꯟꯅꯔꯝꯃꯤ꯫ ꯊꯣꯏꯅꯨꯅ ꯋꯥꯔꯤ ꯂꯤꯕꯤꯌꯨ ꯍꯥꯏꯗꯨꯅ ꯃꯄꯥ ꯅꯤꯡꯊꯧꯗ ꯋꯥꯔꯤ ꯂꯤꯍꯜꯂꯝꯃꯤ꯫ ꯃꯄꯥ ꯅꯤꯡꯊꯧꯅ, ꯃꯍꯧꯁꯥ ꯂꯥꯏꯔꯦꯝꯕꯤꯅ ꯄꯤꯕꯤꯔꯤꯕ ꯃꯍꯧꯁꯥꯒꯤ ꯐꯖꯔꯕ ꯆꯤꯡ ꯄꯥꯠ ꯇꯨꯔꯦꯜꯒꯤ ꯃꯇꯥꯡꯗ ꯃꯆꯥꯅꯨꯄꯤꯗ ꯋꯥꯔꯤ ꯂꯤꯕꯤꯔꯤ꯫ ꯋꯥꯔꯤ ꯇꯥꯅ ꯇꯥꯅ ꯊꯣꯏꯅꯨꯗꯣ ꯇꯨꯝꯊꯈ꯭ꯔꯦ꯫ ꯃꯇꯝꯅ ꯁꯨꯝ ꯍꯧꯈꯤꯕꯅ ꯂꯩꯕꯥꯛ ꯑꯗꯨꯒꯤ ꯁꯟ ꯃꯌꯥꯝ ꯑꯗꯣ ꯍꯤꯡꯆꯥꯕ ꯃꯕꯨꯡ ꯃꯆꯜꯅ ꯅꯨꯡꯇꯤꯒꯤ ꯆꯥꯊꯣꯛꯄꯅ ꯃꯤꯌꯥꯝꯁꯤꯡ ꯑꯗꯣ ꯄꯨꯟꯁꯤꯟꯗꯨꯅ ꯋꯥ ꯇꯥꯅꯕ ꯍꯧꯈ꯭ꯔꯦ꯫ ꯑꯗꯨꯕꯨ ꯃꯈꯣꯏꯒꯤ ꯁꯟꯖꯥꯕꯨꯡ ꯑꯃ ꯁꯤꯟꯗ꯭ꯔꯤꯕ ꯐꯥꯎꯕꯗꯤ ꯃꯇꯝ ꯈꯔꯒꯤ ꯍꯥꯟꯅꯒꯤ ꯃꯐꯝ ꯑꯗꯨꯗ ꯑꯣꯏꯍꯟꯈꯤꯁꯤ ꯍꯥꯏꯅꯔꯤ꯫ ꯅꯣꯡꯃꯒꯤ ꯅꯨꯃꯤꯠꯅꯤ, ꯑꯌꯨꯛ ꯑꯉꯟꯕ ꯃꯇꯝꯅꯤ꯫ ꯊꯥꯅꯤꯜ ꯃꯥꯒꯤ ꯁꯟ ꯂꯥꯕ ꯑꯗꯣ ꯉꯔꯥꯡ ꯌꯨꯝꯗ ꯂꯥꯛꯇꯕꯗꯒꯤ ꯊꯤꯕ ꯂꯥꯛꯂꯝꯃꯤ꯫ ꯁꯟ ꯑꯗꯨꯗꯤ ꯍꯤꯡꯆꯥꯕ ꯃꯕꯨꯡ ꯃꯆꯜꯅ ꯆꯥꯊꯣꯛꯈ꯭ꯔꯕꯅꯤ꯫ ꯊꯥꯅꯤꯜ ꯑꯗꯣ ꯁꯟꯁꯤꯡꯒꯤ ꯃꯆꯤꯟꯖꯥꯛ ꯆꯥꯐꯝ ꯑꯣꯏꯔꯤꯕ ꯆꯤꯡꯌꯥꯒꯤ ꯂꯝꯍꯥꯡ ꯑꯗꯨ ꯌꯧꯔꯦ꯫ ꯑꯗꯨꯕꯨ ꯃꯥꯒꯤ ꯁꯟ ꯑꯗꯣ ꯂꯩꯕ ꯎꯗꯦ꯫ ꯑꯗꯨꯗꯒꯤ ꯑꯁꯨꯝ ꯊꯤꯔꯛꯄꯗ ꯏ ꯃꯌꯥꯝ ꯑꯃ ꯇꯥꯗꯨꯅ ꯂꯩꯕꯗꯣ ꯊꯦꯡꯅꯔꯝꯃꯤ꯫ ꯏꯁꯤꯡ ꯑꯗꯨ ꯎꯕꯗ ꯃꯍꯥꯛꯀꯤ ꯁꯟ ꯑꯗꯣ ꯎꯃꯪꯒꯤ ꯁꯥ ꯀꯩꯅ ꯆꯥꯕ ꯑꯣꯏꯔꯝꯂꯅꯤ ꯍꯥꯏꯗꯨꯅ ꯍꯟꯅꯅꯕ ꯃꯃꯥꯏꯗꯣ ꯍꯦꯛ ꯂꯩꯊꯣꯛꯄꯒ ꯍꯤꯡꯆꯥꯕ ꯃꯕꯨꯡ ꯑꯗꯨꯅ ꯊꯥꯅꯤꯜꯒꯤ ꯃꯉꯛꯇ ꯆꯤꯛꯇꯨꯅ ꯍꯥꯠꯂꯝꯃꯤ꯫ ꯑꯗꯨꯒ ꯑꯁꯤꯕ ꯍꯛꯆꯥꯡ ꯑꯗꯣ ꯆꯤꯡꯅꯨꯡꯗ ꯄꯨꯁꯤꯟꯈꯤ꯫ ꯃꯆꯜ ꯍꯤꯡꯆꯥꯕꯤ ꯑꯗꯨꯅ ꯃꯕꯨꯡꯗ, "ꯏꯕꯨꯡ, ꯇꯥꯏꯕꯪ ꯃꯤꯑꯣꯏꯕ ꯅꯨꯄꯥ ꯑꯁꯦ ꯍꯤꯡꯅ ꯐꯥꯔꯛꯄ ꯌꯥꯗ꯭ꯔꯣ? ꯃꯁꯛꯁꯤꯁꯨ ꯐꯖꯩ, ꯑꯩꯒꯤ ꯅꯨꯄꯥ ꯑꯣꯏꯔꯁꯨ ꯌꯥꯕꯅꯤ꯫" ꯃꯕꯨꯡꯅ, "ꯑꯦ, ꯑꯩꯒꯤ ꯏꯆꯜꯁꯦ ꯂꯩꯁꯥꯕꯤ ꯐꯥꯔꯕ ꯃꯥꯜꯂꯦ, ꯅꯨꯄꯥ ꯄꯥꯝꯕ ꯍꯧꯔꯦꯅꯦ꯫" ꯍꯤꯡꯆꯥꯕꯤ ꯃꯆꯜꯅ, "ꯏꯕꯨꯡ, ꯑꯩꯁꯦ ꯂꯩꯁꯥꯕꯤ ꯐꯥꯔꯕꯅꯤ꯫" ꯃꯗꯨꯗ ꯃꯕꯨꯡ ꯑꯗꯨꯅ, "ꯅꯨꯄꯥ ꯑꯁꯦ ꯍꯥꯠꯂꯒ ꯄꯨꯔꯛꯂꯤꯁꯦ ꯐꯔꯕꯅꯤ꯫ ꯅꯪꯒꯤ ꯊꯤꯈ꯭ꯔꯕ ꯑꯀꯤꯕ ꯐꯥꯎꯕ ꯅꯁꯛꯇꯨ ꯎꯔꯒ ꯋꯥꯟꯊꯗꯅ ꯁꯤꯒꯗꯕꯒꯤ ꯁꯔꯨꯛꯄꯨꯗꯤ꯫" "ꯏꯕꯨꯡ, ꯅꯪ ꯑꯗꯨꯃꯥꯏꯅ ꯑꯩꯉꯣꯟꯗ ꯍꯤꯡꯆꯥꯕꯤ ꯑꯊꯤꯕꯤ, ꯑꯊꯤꯕꯤ ꯍꯥꯏꯕꯗꯣ ꯍꯥꯏꯖꯅꯨ꯫ ꯑꯩ ꯇꯥꯏꯕꯪ ꯃꯤꯑꯣꯏꯕ ꯅꯨꯄꯥ ꯑꯃ ꯐꯥꯔꯒ ꯌꯨꯝ ꯄꯥꯟꯊꯣꯛꯆꯈꯤꯖꯅꯤ꯫ ꯏꯕꯨꯡ ꯅꯇꯣꯝꯇ ꯂꯩꯖꯍꯧꯖꯅꯤ꯫ ꯌꯨꯝ ꯄꯥꯟꯕ ꯀꯥꯏꯅ ꯃꯁꯛ ꯑꯁꯤꯒ ꯅꯪꯁꯦ ꯍꯤꯡꯆꯥꯕꯤꯅꯤ꯫ ꯅꯪꯕꯨ ꯇꯥꯏꯕꯪ ꯃꯤꯑꯣꯏꯕꯅ ꯍꯦꯛ ꯎꯕꯒ ꯍꯤꯡꯅ ꯊꯝꯕꯤꯕ ꯀꯥꯏ, ꯃꯣꯏꯒꯤ ꯊꯥꯡ ꯑꯗꯨꯅ ꯃꯀꯛ ꯃꯀꯛ ꯀꯛꯇꯨꯅ ꯍꯥꯠꯈ꯭ꯔꯅꯤ꯫" ꯃꯆꯜ ꯑꯗꯨꯅ, "ꯏꯕꯨꯡ, ꯊꯥꯡ ꯍꯥꯏꯁꯤꯕꯨ ꯀꯩꯅꯣ? ꯇꯥꯏꯕꯪ ꯃꯤꯑꯣꯏꯕꯁꯦ ꯌꯥꯝꯅ ꯁꯥꯊꯤꯕ꯭ꯔꯣ? ꯊꯥꯡ ꯍꯥꯏꯗꯨꯗꯤ ꯎ ꯋꯥ ꯀꯛꯄꯗ ꯁꯤꯖꯤꯟꯅꯕ ꯈꯨꯠꯂꯥꯏꯅꯤ, ꯌꯥꯝꯅꯁꯨ ꯊꯧꯕ ꯑꯃ ꯂꯩꯕꯅꯤ꯫ ꯁꯥꯊꯤꯕ ꯇꯥꯏꯕꯪ ꯃꯤꯑꯣꯏꯕꯅꯤ, ꯑꯗꯨꯅꯕꯨ ꯑꯩꯈꯣꯏꯁꯦ ꯃꯣꯏꯗꯒꯤ ꯂꯥꯞꯅ ꯂꯩꯔꯤꯕꯁꯤꯅꯤ꯫ ꯑꯗꯣ ꯏꯕꯨꯡꯅ ꯍꯥꯠꯇꯨꯅ ꯄꯨꯔꯛꯂꯤꯕ ꯅꯨꯄꯥ ꯑꯁꯤꯗꯤ ꯊꯥꯡꯁꯨ ꯄꯥꯏꯗꯦ, ꯏꯁꯣꯟ ꯁꯣꯟꯕꯒꯤ ꯅꯠꯇ꯭ꯔꯣ ꯍꯥꯠꯄ ꯉꯝꯃꯤꯁꯦ?" ꯃꯕꯨꯡꯅ, "ꯃꯈꯣꯏꯅ ꯅꯥꯏꯇꯣꯝ ꯂꯥꯛꯄꯒꯤꯅꯤ꯫ ꯃꯤꯑꯣꯏꯕꯁꯤꯡꯅ ꯄꯨꯂꯞ ꯄꯨꯟꯗꯨꯅ ꯃꯈꯨꯠꯇ ꯈꯨꯠꯂꯥꯏ ꯄꯥꯏꯗꯨꯅ ꯂꯥꯛꯂꯕꯗꯤ ꯑꯩꯈꯣꯏꯅ ꯀꯔꯤꯁꯨ ꯇꯧꯕ ꯉꯝꯂꯣꯏ꯫ ꯑꯗꯨꯅ ꯃꯤꯑꯣꯏꯕꯁꯤꯡꯒꯤ ꯃꯔꯛꯇ ꯆꯪꯒꯅꯨ꯫" ꯑꯁꯤ ꯍꯥꯏꯗꯨꯅ ꯃꯕꯨꯡ ꯃꯆꯜ ꯑꯅꯤꯗꯣ ꯃꯤ ꯅꯨꯄꯥ ꯑꯗꯨꯕꯨ ꯆꯥꯔꯤ꯫ ꯍꯤꯡꯆꯥꯕꯤꯅ, "ꯏꯕꯨꯡ, ꯁꯤꯗꯤ ꯌꯥꯝꯅ ꯍꯥꯎꯏ꯫ ꯅꯍꯥꯟ ꯃꯈꯩ ꯑꯩꯈꯣꯏꯅ ꯁꯟꯁꯥ ꯆꯥꯔꯤꯕꯗꯨꯗꯤ ꯍꯥꯎꯇꯦ꯫ ꯁꯤꯗꯤ ꯑꯃꯨꯛꯀꯁꯨ ꯆꯥꯅꯤꯡꯂꯛꯑꯦ꯫" ꯃꯗꯨꯗ ꯃꯕꯨꯡꯅ, "ꯑꯩꯅ ꯁꯥ ꯊꯤꯕ ꯆꯠꯊꯣꯛꯂꯤꯉꯩ ꯇꯥꯏꯕꯪ ꯃꯤꯒꯤ ꯃꯔꯛꯇ ꯅꯪ ꯆꯠꯀꯅꯨ꯫ ꯅꯪꯗꯤ ꯅꯊꯤꯕꯣꯡꯗꯣ ꯂꯥꯎꯕꯅꯤꯅ ꯃꯤꯒꯤ ꯃꯍꯥꯎ ꯀꯥꯎꯕ ꯉꯝꯗꯗꯅ ꯑꯃꯨꯛ ꯆꯠꯂꯒ ꯂꯩꯔꯝꯒꯅꯤ꯫" ꯃꯆꯜꯅ, "ꯆꯠꯂꯣꯏꯕ ꯏꯕꯨꯡ꯫" ꯑꯁꯨꯝꯅ ꯍꯤꯡꯆꯥꯕ ꯃꯕꯨꯡ ꯃꯆꯜꯗꯣ ꯆꯥꯅ ꯆꯥꯅ ꯋꯥꯔꯤ ꯁꯥꯟꯅꯔꯤ꯫ ꯅꯥꯀꯜ ꯑꯃꯔꯣꯝꯗ ꯑꯕꯨꯡ ꯁꯅꯥꯁꯨ ꯆꯥꯎꯕ ꯁꯔꯦꯞ ꯐꯥꯔꯛꯂꯦ꯫ ꯃꯍꯥꯛꯀꯤ ꯃꯄꯨꯁꯨ ꯑꯍꯜ ꯑꯣꯏꯁꯤꯜꯂꯛꯇꯨꯅ ꯂꯩꯈꯤꯗ꯭ꯔꯦ꯫ ꯃꯕꯣꯛꯁꯨ ꯍꯥꯟꯅꯒꯨꯝꯅ ꯊꯥꯡ ꯌꯣꯟꯕ ꯆꯠꯂꯝꯕꯗꯣ ꯑꯍꯜ ꯑꯣꯏꯔꯕꯅ ꯆꯠꯄ ꯉꯝꯗ꯭ꯔꯦ꯫ ꯃꯄꯨꯅ ꯁꯤꯗ꯭ꯔꯤꯉꯩ ꯃꯁꯨꯒꯤꯅꯤ ꯍꯥꯏꯗꯨꯅ ꯐꯖꯔꯕ ꯊꯥꯡꯁꯥꯡ ꯑꯃꯕꯨ ꯄꯤꯕꯤꯔꯝꯃꯤ꯫ ꯑꯕꯨꯡ ꯁꯅꯥ ꯊꯥꯡ ꯑꯗꯨꯕꯨ ꯄꯥꯏꯗꯨꯅ ꯅꯨꯡꯇꯤꯒꯤ ꯁꯥꯖꯦꯜ ꯇꯧꯕ ꯃꯔꯝꯅ ꯊꯥꯡꯒꯤ ꯃꯍꯩ ꯀꯌꯥꯁꯨ ꯇꯝꯂꯝꯃꯤ꯫ ꯑꯕꯨꯡ ꯁꯅꯥꯗꯣ ꯊꯥꯡꯒꯤ ꯃꯍꯩ ꯇꯝꯕ ꯂꯣꯏꯔꯗꯨꯅ ꯃꯍꯥꯛꯅ ꯁꯥꯖꯕ ꯊꯥꯡ ꯑꯗꯨꯕꯨ ꯀꯩꯊꯦꯜꯗ ꯄꯨꯗꯨꯅ ꯌꯣꯜꯂꯝꯃꯤ꯫ ꯍꯥꯏꯔꯤꯕ ꯅꯨꯃꯤꯠ ꯑꯗꯣ ꯔꯥꯖꯀꯨꯃꯥꯔꯤ ꯊꯣꯏꯅꯨꯁꯨ ꯃꯥꯒꯤ ꯃꯇꯥ ꯊꯥꯖꯒ ꯀꯩꯊꯦꯜꯗ ꯃꯅꯥꯏꯁꯤꯡꯅ ꯉꯥꯛꯇꯨꯅ ꯂꯥꯛꯂꯝꯃꯤ꯫ ꯃꯆꯥ ꯏꯕꯦꯝꯃ ꯑꯗꯨꯕꯨ ꯍꯦꯛ ꯎꯖꯕꯃꯛꯇꯗ ꯑꯕꯨꯡ ꯁꯅꯥꯗꯤ ꯑꯄꯥꯝꯕ ꯅꯨꯡꯁꯤꯕ ꯐꯥꯎꯖꯈꯤ꯫ ꯔꯥꯖꯀꯨꯃꯥꯔꯤ ꯊꯣꯏꯅꯨꯁꯨ ꯊꯥꯡ ꯌꯣꯜꯂꯤꯕ ꯅꯨꯄꯥ ꯑꯗꯨꯒꯤ ꯃꯁꯛ ꯃꯇꯧ ꯎꯕꯗ ꯅꯨꯖꯥ ꯑꯣꯏꯕꯤ ꯊꯃꯣꯏꯗ ꯅꯨꯡꯁꯤ ꯏꯔꯤꯛ ꯈꯤꯛꯄꯒꯨꯝꯅ ꯇꯧꯔꯝꯃꯤ꯫ ꯃꯇꯥꯒꯤ ꯊꯃꯣꯏ ꯃꯁꯛ ꯈꯪꯕꯤ ꯊꯥꯖꯅ ꯑꯁꯨꯝꯅ ꯍꯥꯏꯔꯛꯏ, "ꯃꯆꯥ ꯏꯕꯦꯝꯃ, ꯊꯥꯡ ꯌꯣꯜꯂꯤꯕ ꯑꯁꯤꯗꯒꯤ ꯊꯥꯡ ꯐꯖꯕ ꯌꯥꯎꯕ꯭ꯔꯣ? ꯌꯦꯡꯈꯤꯁꯤ" ꯍꯥꯏꯗꯨꯅ ꯄꯨꯟꯅ ꯆꯪꯂꯛꯏ꯫ ꯑꯁꯨꯝꯅ ꯃꯈꯣꯏ ꯆꯪꯂꯛꯇꯨꯅ ꯊꯥꯡ ꯑꯗꯣ ꯑꯁꯨꯝ ꯌꯦꯡꯕꯗ ꯄꯤꯛꯇꯛ ꯇꯧꯅ ꯃꯒꯨꯟ ꯂꯩꯕ ꯊꯥꯡ ꯃꯆꯥ ꯑꯃꯕꯨ ꯔꯥꯖꯀꯨꯃꯥꯔꯤꯅ ꯄꯥꯝꯖꯔꯝꯃꯤ꯫ ꯔꯥꯖꯀꯨꯃꯥꯔꯤꯅ ꯄꯥꯝꯂꯤꯕ ꯐꯖꯔꯕ ꯊꯥꯡ ꯃꯆꯥ ꯑꯗꯨꯕꯨ ꯔꯥꯖꯀꯨꯃꯥꯔꯤꯗ ꯈꯨꯗꯣꯜ ꯑꯣꯏꯅ ꯄꯤꯕꯤꯔꯝꯃꯤ꯫ ꯃꯈꯣꯏ ꯁꯛ ꯈꯪꯅꯔꯕ ꯃꯇꯨꯡ ꯊꯥꯡ ꯑꯗꯨꯕꯨ ꯂꯧꯔꯗꯨꯅ ꯃꯈꯣꯏ ꯀꯣꯅꯨꯡ ꯃꯅꯨꯡꯗ ꯑꯃꯨꯛ ꯍꯟꯈꯤꯔꯝꯃꯤ꯫ ꯑꯕꯨꯡ ꯁꯅꯥꯁꯨ ꯔꯥꯖꯀꯨꯃꯥꯔꯤꯅ ꯆꯠꯈ꯭ꯔꯤꯕꯗꯣ ꯌꯦꯡꯗꯨꯅ ꯂꯩꯍꯧꯔꯝꯃꯤ꯫ ꯔꯥꯖꯀꯨꯃꯥꯔꯤ ꯊꯣꯏꯅꯨ ꯉꯁꯥꯏ ꯈꯨꯗꯣꯜ ꯑꯣꯏꯅ ꯄꯤꯔꯛꯈꯤꯕ ꯊꯥꯡ ꯃꯆꯥ ꯑꯗꯨꯕꯨ ꯌꯦꯡꯗꯨꯅ ꯍꯔꯥꯎꯅ ꯂꯩꯔꯤ꯫ ꯇꯥꯟꯖꯥ ꯑꯗꯨꯗ ꯃꯃꯥ ꯃꯍꯥꯔꯥꯅꯤ ꯆꯪꯂꯛꯇꯨꯅ, "ꯏꯆꯥꯅ ꯊꯥꯡ ꯑꯗꯨꯕꯨ ꯌꯦꯡꯗꯨꯅ ꯍꯔꯥꯎꯅ ꯂꯩꯔꯤꯕꯗꯨꯕꯨ ꯀꯔꯤ ꯇꯧꯔꯒꯦ ꯏꯆꯥꯕꯨ?" ꯃꯗꯨꯗ ꯃꯆꯥꯅꯨꯄꯤ ꯔꯥꯖꯀꯨꯃꯥꯔꯤꯅ, "ꯏꯃꯥ, ꯀꯣꯅꯨꯡꯒꯤ ꯋꯥꯡꯃꯗ ꯊꯥꯡ ꯌꯣꯟꯐꯝꯗ ꯊꯥꯡ ꯑꯁꯦ ꯌꯣꯜꯂꯝꯕꯗ ꯑꯩꯅ ꯄꯥꯝꯃꯟꯗꯅ ꯂꯩꯒꯦ ꯇꯧꯕꯗ ꯊꯥꯡ ꯌꯣꯜꯂꯤꯕ ꯅꯨꯄꯥ ꯑꯗꯨꯅ ꯈꯨꯗꯣꯜ ꯑꯣꯏꯅ ꯄꯤꯔꯛꯄꯅꯤ꯫" ꯃꯄꯥ ꯅꯤꯡꯊꯧꯁꯨ ꯃꯆꯥꯒꯤ ꯃꯅꯥꯛꯇ ꯆꯪꯂꯛꯂꯤ꯫ ꯃꯄꯥ ꯆꯪꯂꯛꯄꯗꯨꯗ ꯂꯩꯁꯥꯕꯤ ꯐꯥꯔꯕ ꯊꯣꯏꯅꯨꯗꯣ ꯑꯉꯥꯡ ꯃꯆꯥ ꯑꯃꯒꯨꯝꯅ ꯋꯥꯔꯤ ꯂꯤꯕꯤꯌꯨ ꯍꯥꯏꯗꯨꯅ ꯃꯄꯥ ꯅꯤꯡꯊꯧꯗ ꯍꯥꯏꯔꯝꯃꯤ꯫ ꯃꯄꯥ ꯅꯤꯡꯊꯧꯅꯁꯨ, "ꯏꯆꯥ ꯊꯣꯏꯕꯤ, ꯉꯁꯤꯗꯤ ꯏꯄꯥ ꯅꯉꯣꯟꯗ ꯋꯥꯔꯤ ꯅꯨꯡꯉꯥꯏꯕ ꯑꯃ ꯂꯤꯕꯤꯒꯦ꯫ ꯇꯥꯏꯕꯪ ꯃꯤꯑꯣꯏꯕꯒꯤ ꯑꯍꯥꯟꯕ ꯃꯔꯨꯞ ꯑꯁꯦ ꯍꯨꯏ ꯑꯁꯤꯅꯤ꯫" ꯑꯁꯤ ꯍꯥꯏꯗꯨꯅ ꯋꯥꯔꯤ ꯂꯤꯕ ꯍꯧꯏ꯫ ꯃꯊꯥꯏ ꯊꯥꯏꯅ ꯃꯃꯥꯡꯉꯩꯗ ꯌꯥꯝꯅ ꯉꯜꯂꯤꯉꯩ ꯃꯇꯝꯅꯤ꯫ ꯃꯥꯂꯦꯝ ꯇꯥꯏꯕꯪ ꯄꯥꯟꯕ ꯑꯁꯤꯗ ꯖꯤꯕ ꯀꯌꯥꯅ ꯃꯥꯒꯤ ꯃꯥꯒꯤ ꯆꯥꯅꯅꯕ ꯊꯤꯗꯨꯅ ꯂꯩꯕ ꯃꯇꯝꯅꯤ꯫ ꯃꯇꯝ ꯑꯁꯤꯗ ꯃꯤꯑꯣꯏ ꯀꯥꯡꯂꯨꯞ ꯑꯃꯗꯤ ꯀꯩꯁꯥꯜꯒꯤ ꯀꯥꯡꯂꯨꯞ ꯑꯁꯤꯅ ꯑꯇꯩ ꯃꯌꯥꯝꯗꯒꯤ ꯍꯦꯟꯅ ꯂꯧꯁꯤꯡ ꯂꯩꯕ ꯑꯃꯗꯤ ꯂꯤꯡꯖꯦꯜ ꯃꯥꯟꯅꯅ ꯄꯨꯟꯅ ꯄꯨꯟꯅ ꯂꯩꯃꯤꯟꯅꯕ ꯀꯥꯡꯂꯨꯞ ꯑꯣꯏꯔꯝꯃꯤ꯫ ꯃꯤꯑꯣꯏꯕꯁꯤꯡꯅ ꯁꯥꯒꯤ ꯈꯣꯡꯒꯨꯜꯗꯒꯤ ꯑꯔꯥꯞꯄꯗ ꯂꯩꯕ ꯁꯥ ꯀꯌꯥꯕꯨ ꯈꯣꯡꯒꯨꯜ ꯂꯤꯗꯨꯅ ꯍꯥꯠꯂꯒ ꯃꯆꯤꯟꯖꯥꯛ ꯇꯥꯜꯂꯝꯃꯤ꯫ ꯅꯣꯡꯃꯒꯤ ꯅꯨꯃꯤꯠꯇ ꯀꯩꯁꯥꯜꯒꯤ ꯀꯥꯡꯂꯨꯞꯁꯤꯡ ꯑꯗꯨꯁꯨ ꯑꯁꯨꯝꯅ ꯃꯆꯤꯟꯖꯥꯛ ꯊꯤꯗꯨꯅ ꯂꯥꯛꯂꯝꯃꯤ꯫ ꯃꯈꯣꯏꯅ ꯂꯥꯛꯂꯤꯕ ꯑꯗꯨꯒꯤ ꯂꯝꯕꯤꯗ ꯃꯄꯨꯡ ꯐꯥꯔꯕ ꯂꯃꯨꯛ ꯑꯃꯈꯛ ꯃꯆꯤꯟꯖꯥꯛ ꯆꯥꯗꯨꯅ ꯂꯩꯔꯝꯃꯤ꯫ ꯂꯃꯨꯛ ꯑꯗꯨꯕꯨ ꯀꯩꯁꯥꯜꯁꯤꯡ ꯑꯗꯨꯅ ꯀꯣꯏꯇꯥꯟ ꯇꯥꯟꯅꯔꯕ ꯃꯇꯨꯡ ꯀꯣꯏꯁꯤꯟꯗꯨꯅ ꯐꯥꯔꯒ ꯍꯥꯠꯇꯣꯛꯂꯝꯃꯤ꯫ ꯍꯥꯠꯂꯕ ꯂꯃꯨꯛ ꯑꯗꯨꯕꯨ ꯁꯦꯠ ꯁꯦꯠꯇꯨꯅ ꯆꯥꯔꯝꯃꯤ꯫ ꯀꯩꯁꯥꯜꯁꯤꯡꯗꯨꯒꯤ ꯃꯔꯛꯇ ꯐꯖꯅ ꯆꯥꯕ ꯐꯪꯍꯧꯗꯕ ꯑꯃꯁꯨ ꯌꯥꯎꯔꯝꯃꯤ꯫ ꯆꯥꯕ ꯂꯣꯏꯔꯗꯨꯅ ꯃꯈꯥ ꯇꯥꯅ ꯃꯆꯤꯟꯖꯥꯛ ꯊꯤꯔꯛꯂꯝꯃꯤ꯫ ꯀꯩꯁꯥꯜꯁꯤꯡ ꯑꯗꯨꯅ ꯂꯥꯛꯄꯒꯤ ꯂꯝꯕꯤꯗ ꯁꯟꯔꯪ ꯃꯌꯥꯝ ꯑꯃ ꯃꯆꯤꯟꯖꯥꯛ ꯆꯥꯗꯨꯅ ꯂꯩꯕ ꯑꯗꯣ ꯍꯥꯠꯅꯕ ꯀꯣꯏꯁꯤꯜꯂꯛꯄ ꯑꯗꯨꯗ ꯁꯟꯔꯪꯁꯤꯡ ꯑꯗꯨꯁꯨ ꯀꯣꯏꯆꯦꯟ ꯆꯦꯟꯕ ꯍꯧꯔꯛꯂꯝꯃꯤ꯫ ꯃꯌꯥꯝ ꯃꯔꯛ ꯑꯗꯨꯗꯒꯤ ꯈꯔ ꯇꯣꯉꯥꯟꯅ ꯆꯦꯜꯂꯤꯕ ꯑꯗꯨꯕꯨ ꯃꯈꯣꯏ ꯃꯌꯥꯝꯅ ꯃꯥꯏꯀꯩ ꯑꯅꯤꯗꯒꯤ ꯊꯠꯂꯝꯃꯤ꯫ ꯑꯁꯨꯝꯅ ꯊꯠꯂꯛꯄꯅ ꯃꯃꯩꯊꯪꯗꯗꯤ ꯁꯟꯔꯪ ꯑꯗꯣ ꯀꯩꯁꯥꯜꯁꯤꯡꯒꯤ ꯈꯌꯥꯠꯇ ꯇꯥꯔꯝꯃꯤ꯫ ꯁꯥ ꯑꯗꯨꯕꯨ ꯃꯕꯨꯛ ꯄꯦꯟꯕ ꯃꯈꯩ ꯆꯥꯔꯗꯨꯅ ꯃꯈꯣꯏꯒꯤ ꯂꯩꯐꯝꯗ ꯍꯟꯈꯤꯔꯝꯃꯤ꯫ ꯅꯣꯡꯃꯗꯤ ꯀꯩꯁꯥꯜ ꯀꯥꯡꯂꯨꯞ ꯑꯗꯨꯅ ꯃꯆꯤꯟꯖꯥꯛ ꯊꯤꯔꯛꯄꯗ ꯁꯥꯃꯨ ꯃꯆꯥ ꯑꯃꯗ ꯇꯥꯔꯝꯃꯤ꯫ ꯁꯥꯃꯨ ꯃꯆꯥ ꯑꯗꯨꯕꯨ ꯍꯥꯠꯅꯕ ꯍꯣꯠꯅꯕꯗ ꯁꯥꯃꯨ ꯃꯄꯤ ꯑꯗꯨꯅ ꯂꯥꯟꯗꯥꯗꯨꯅ ꯀꯣꯏꯇꯥꯟ ꯇꯥꯟꯅꯔꯛꯄꯅ ꯆꯥꯕ ꯉꯝꯂꯝꯗꯦ꯫ ꯀꯩꯁꯥꯜꯁꯤꯡ ꯑꯗꯨꯒꯤ ꯃꯔꯛꯇ ꯁꯥꯃꯨ ꯃꯄꯤꯅ ꯀꯣꯜꯂꯒ ꯂꯪꯊꯣꯔꯛꯄꯗ ꯑꯁꯣꯛꯄ ꯌꯥꯎꯔꯝꯃꯤ꯫ ꯑꯗꯨꯕꯨ ꯆꯥꯗꯕꯗꯤ ꯌꯥꯗꯕꯅꯤꯅ ꯃꯈꯥ ꯇꯥꯅ ꯁꯥ ꯊꯤꯔꯛꯂꯝꯃꯤ꯫ ꯑꯁꯨꯝꯅ ꯂꯥꯛꯄꯗ ꯇꯥꯏꯕꯪ ꯃꯤꯑꯣꯏꯕꯁꯤꯡꯅ ꯁꯥ ꯑꯃꯕꯨ ꯍꯥꯠꯇꯨꯅ ꯂꯦꯜꯂꯒ ꯂꯩꯔꯝꯕ ꯑꯗꯣ ꯊꯦꯡꯅꯔꯝꯃꯤ꯫ ꯃꯤꯑꯣꯏꯕꯁꯤꯡꯒꯤ ꯃꯥꯏꯀꯩꯗ ꯑꯁꯨꯝ ꯆꯪꯁꯤꯜꯂꯛꯂꯝꯃꯤ꯫ ꯑꯇꯣꯞꯄ ꯁꯥꯁꯤꯡ ꯂꯥꯛꯄꯒꯤ ꯁꯍꯨꯝ ꯐꯪꯂꯗꯨꯅ ꯃꯤꯑꯣꯏ ꯑꯃꯅ ꯃꯃꯥꯏ ꯂꯩꯊꯣꯛꯇꯨꯅ ꯌꯦꯡꯂꯨꯕꯗ ꯀꯩꯁꯥꯜ ꯃꯌꯥꯝ ꯑꯃ ꯃꯈꯣꯏ ꯇꯝꯅ ꯆꯪꯁꯤꯜꯂꯛꯂꯤꯕꯗꯣ ꯎꯔꯝꯃꯤ꯫ ꯑꯗꯨꯗꯒꯤ ꯃꯤꯑꯣꯏꯕꯁꯤꯡ ꯑꯗꯨꯅ ꯃꯈꯨꯠꯇ ꯈꯨꯠꯂꯥꯏ ꯄꯥꯏꯈꯠꯇꯨꯅ ꯀꯩꯁꯥꯜꯁꯤꯡ ꯑꯗꯨꯕꯨ ꯇꯥꯜꯂꯝꯃꯤ꯫ ꯃꯈꯣꯏ ꯃꯤꯑꯣꯏ ꯈꯔꯅ ꯁꯥ ꯑꯁꯤꯅ ꯁꯥ ꯑꯗꯨꯒꯤ ꯁꯥꯗꯨꯝꯁꯤꯡ ꯑꯃꯗꯤ ꯃꯐꯩꯁꯤꯡ ꯀꯛꯂꯤ꯫ ꯀꯛꯄ ꯂꯣꯏꯔꯗꯨꯅ ꯃꯤꯑꯣꯏꯁꯤꯡ ꯑꯗꯣ ꯆꯠꯄ ꯍꯧꯈ꯭ꯔꯦ꯫ ꯃꯈꯣꯏꯅ ꯍꯦꯛ ꯆꯠꯈꯤꯕꯒ ꯂꯦꯝꯍꯧꯕ ꯁꯥ ꯑꯗꯨꯒꯤ ꯃꯁꯥ ꯑꯗꯣ ꯀꯩꯁꯥꯜ ꯃꯌꯥꯝ ꯑꯗꯨꯅ ꯃꯨꯟꯅ ꯃꯨꯟꯅꯗꯨꯅ ꯆꯥꯔꯝꯃꯤ꯫ ꯆꯥꯕ ꯐꯪꯗꯕꯅ ꯑꯌꯥꯝꯕꯅꯤ꯫ ꯃꯄꯥꯡꯒꯜ ꯀꯟꯕꯁꯤꯡꯅ ꯑꯇꯩ ꯑꯁꯣꯟꯕꯁꯤꯡ ꯑꯗꯨꯒꯤ ꯑꯃꯠꯇ ꯈꯥꯛꯇꯅ ꯆꯥꯊꯣꯛꯈ꯭ꯔꯦ꯫ ꯀꯩꯁꯥꯜ ꯃꯌꯥꯝꯁꯤꯡ ꯑꯗꯨꯅ ꯃꯨꯟꯅ ꯃꯨꯟꯅꯗꯨꯅ ꯆꯥꯔꯤꯕ ꯑꯗꯨꯒꯤ ꯃꯔꯛꯇꯒꯤ ꯇꯣꯉꯥꯟꯅ ꯃꯌꯥꯝ ꯑꯗꯨꯅ ꯇꯧꯔꯤꯕ ꯑꯗꯣ ꯌꯦꯡꯗꯨꯅ ꯀꯩꯁꯥꯜ ꯑꯃꯈꯛ ꯂꯩꯔꯝꯃꯤ꯫ ꯃꯤꯑꯣꯏꯕꯒꯤ ꯃꯥꯏꯀꯩ ꯌꯦꯡꯗꯨꯅ ꯂꯩꯍꯧꯔꯤꯕ ꯑꯗꯣ ꯀꯩꯁꯥꯜ ꯑꯃꯣꯝꯅꯤ꯫ ꯀꯩꯁꯥꯜ ꯑꯃꯣꯝ ꯑꯗꯨ ꯑꯇꯩ ꯀꯩꯁꯥꯜ ꯃꯔꯛꯇꯨꯗ ꯃꯍꯥꯛ ꯂꯩꯅꯤꯡꯂꯛꯇ꯭ꯔꯦ꯫ ꯃꯌꯥꯝ ꯃꯔꯛ ꯑꯗꯨꯗ ꯂꯩꯕ ꯑꯗꯣ ꯃꯍꯥꯛ ꯀꯔꯤꯁꯨ ꯆꯥꯕ ꯊꯛꯄ ꯐꯪꯗ꯭ꯔꯦ꯫ ꯃꯔꯝ ꯑꯁꯤꯅ ꯀꯩꯁꯥꯜ ꯑꯃꯣꯝ ꯑꯗꯣ ꯅꯣꯡꯃꯗꯤ ꯃꯥꯒꯤ ꯈꯣꯡꯂꯣꯏ ꯀꯩꯁꯥꯜꯁꯤꯡ ꯑꯗꯣ ꯊꯥꯗꯣꯛꯂꯝꯗꯨꯅ ꯇꯥꯏꯕꯪ ꯃꯤꯑꯣꯏꯕꯁꯤꯡꯒꯤ ꯃꯔꯛꯇ ꯂꯩꯔꯨꯔꯒꯦ ꯍꯥꯏꯗꯨꯅ ꯂꯥꯛꯂꯝꯃꯤ꯫ ꯑꯁꯨꯝꯅ ꯂꯥꯛꯄꯅ ꯅꯨꯃꯤꯠ ꯆꯪꯈ꯭ꯔꯦ꯫ ꯌꯥꯆꯪꯂꯛꯄ ꯃꯇꯝꯗ ꯀꯩꯁꯥꯜ ꯑꯃꯣꯝ ꯑꯗꯣ ꯃꯤꯑꯣꯏꯕꯁꯤꯡꯅ ꯂꯩꯔꯤꯕ ꯃꯐꯝ ꯑꯗꯣ ꯌꯧꯔꯛꯂꯝꯃꯤ꯫ ꯎꯔꯦ, ꯃꯤꯑꯣꯏꯕꯁꯤꯡ ꯑꯗꯣ ꯁꯥ ꯑꯌꯥꯏꯕ ꯆꯥꯗꯨꯅ ꯂꯩꯔꯤꯕ, ꯑꯗꯨꯒ ꯍꯦꯛ ꯃꯥꯌꯣꯛꯅꯅ ꯃꯍꯥꯛꯁꯨ ꯀꯨꯟꯊꯗꯨꯅ ꯂꯩꯔꯤ꯫ ꯀꯩꯁꯥꯜ ꯑꯃꯣꯝ ꯑꯗꯣ ꯍꯦꯛ ꯎꯕꯃꯛꯇꯗ ꯃꯤꯑꯣꯏꯕꯁꯤꯡ ꯑꯗꯨꯅ ꯇꯥꯜꯂꯝꯃꯤ꯫ ꯁꯥ ꯆꯥꯕ ꯂꯣꯏꯔꯗꯨꯅ ꯃꯍꯩ ꯃꯍꯩ ꯇꯨꯝꯕ ꯆꯪꯅꯈ꯭ꯔꯦ꯫ ꯀꯩꯁꯥꯜ ꯑꯃꯣꯝ ꯑꯗꯨ ꯃꯤꯑꯣꯏꯕꯅ ꯁꯥ ꯆꯥꯔꯝꯕꯒꯤ ꯍꯨꯟꯗꯣꯛꯂꯝꯕ ꯁꯔꯨ ꯃꯌꯥꯝ ꯑꯗꯣ ꯆꯥꯗꯨꯅ ꯑꯍꯤꯡ ꯑꯗꯨꯃ ꯎ ꯑꯃꯒꯤ ꯃꯈꯣꯡꯗ ꯇꯨꯝꯊꯈꯤ꯫ ꯅꯣꯡꯉꯥꯜꯂꯦ꯫ ꯃꯤꯑꯣꯏꯕꯁꯤꯡꯒꯤ ꯂꯨꯆꯤꯡꯕ ꯅꯨꯄꯥ ꯑꯗꯨꯅ ꯇꯨꯝꯕ ꯍꯧꯒꯠꯂꯛꯄ ꯃꯇꯝꯗ ꯉꯔꯥꯡ ꯅꯨꯡꯗꯥꯡ ꯃꯈꯣꯏꯅ ꯇꯥꯟꯈꯤꯕ ꯀꯩꯁꯥꯜ ꯑꯗꯣ ꯀꯨꯟꯗꯨꯅ ꯂꯩꯔꯝꯕꯗꯒꯤ ꯑꯇꯩ ꯃꯤꯌꯥꯝ ꯇꯥꯅꯕ ꯂꯥꯎꯅꯔꯛꯂꯤ꯫ ꯃꯤꯌꯥꯝꯁꯤꯡ ꯑꯗꯨꯁꯨ ꯃꯁꯥ ꯃꯁꯥꯒꯤ ꯈꯨꯠꯂꯥꯏ ꯑꯗꯣ ꯃꯈꯨꯠꯇ ꯄꯥꯏꯗꯨꯅ ꯆꯦꯟꯊꯣꯛꯅꯔꯛꯂꯤ꯫ ꯑꯗꯨꯒ ꯀꯨꯟꯗꯨꯅ ꯂꯩꯔꯤꯕ ꯀꯩꯁꯥꯜ ꯑꯗꯨꯕꯨ ꯇꯥꯜꯂꯝꯃꯤ꯫ ꯃꯤꯑꯣꯏꯁꯤꯡ ꯑꯗꯨꯅ ꯑꯗꯨꯝ ꯐꯅ ꯇꯥꯜꯂꯕꯁꯨ ꯀꯩꯁꯥꯜ ꯑꯃꯣꯝ ꯑꯗꯨꯗꯤ ꯈꯔ ꯂꯥꯞꯇꯛꯅ ꯑꯃꯨꯛ ꯀꯨꯟꯗꯨꯅ ꯂꯩꯈꯤ꯫ ꯀꯩꯁꯥꯜ ꯑꯗꯨꯒꯤ ꯃꯇꯧ ꯑꯗꯨ ꯂꯨꯆꯤꯡꯕ ꯅꯨꯄꯥ ꯑꯗꯨꯅ ꯃꯨꯟꯅ ꯌꯦꯡꯂꯝꯃꯤ꯫ ꯑꯗꯨꯒ ꯃꯈꯣꯏ ꯃꯌꯥꯝ ꯑꯃꯨꯛ ꯍꯟꯖꯤꯟꯗꯨꯅ ꯆꯪꯅꯈꯤ꯫ ꯅꯨꯡꯊꯤꯜꯒꯤ ꯃꯇꯝꯅꯤ, ꯃꯤꯑꯣꯏꯕꯁꯤꯡ ꯑꯗꯣ ꯁꯥ ꯇꯥꯟꯕ ꯂꯥꯛꯂꯝꯃꯤ꯫ ꯀꯩꯁꯥꯜ ꯑꯃꯣꯝ ꯑꯗꯨꯁꯨ ꯑꯗꯨꯃꯛ ꯂꯥꯞꯇꯛꯅ ꯏꯟꯅꯔꯛꯂꯝꯃꯤ꯫ ꯂꯥꯞꯅ ꯁꯖꯤ ꯈꯔ ꯃꯆꯤꯟꯖꯥꯛ ꯆꯥꯗꯨꯅ ꯂꯩꯔꯤꯕ ꯑꯗꯣ ꯎꯔꯝꯃꯤ꯫ ꯍꯥꯟꯅꯒꯤ ꯃꯇꯧꯒꯨꯝ ꯃꯤꯑꯣꯏꯕꯁꯤꯡ ꯑꯗꯣ ꯈꯥꯏꯗꯣꯛꯅꯗꯨꯅ ꯂꯨꯝꯗꯨꯅ ꯀꯣꯏꯁꯤꯟꯕ ꯍꯧꯔꯛꯄ ꯃꯇꯥꯡꯅꯤ꯫ ꯀꯩꯁꯥꯜ ꯑꯃꯣꯝꯗꯨꯁꯨ ꯃꯤꯑꯣꯏꯕꯁꯤꯡꯅ ꯇꯧꯔꯤꯕ ꯑꯗꯣ ꯂꯥꯞꯅ ꯂꯩꯗꯨꯅ ꯌꯦꯡꯂꯤ꯫ ꯃꯤꯑꯣꯏꯕꯁꯤꯡ ꯑꯗꯨꯁꯨ ꯁꯖꯤ ꯑꯗꯨꯕꯨ ꯍꯥꯠꯅꯕ ꯃꯤꯠꯐꯝ ꯍꯣꯡꯗꯅ ꯂꯨꯝꯗꯨꯅ ꯂꯩꯔꯝꯃꯤ꯫ ꯃꯤꯑꯣꯏꯕꯒꯤ ꯂꯨꯆꯤꯡꯕ ꯑꯣꯏꯔꯤꯕ ꯅꯨꯄꯥ ꯑꯗꯨꯒꯤ ꯃꯅꯤꯡꯗ ꯂꯩꯔꯤꯕ ꯑꯁꯣꯡꯕ ꯃꯔꯛꯇꯨꯗ ꯀꯕꯣꯀꯩ ꯑꯃꯅ ꯃꯤꯑꯣꯏ ꯑꯗꯨꯕꯨ ꯍꯥꯠꯅꯕ ꯇꯧꯔꯤꯕ ꯑꯗꯣ ꯀꯩꯁꯥꯜ ꯑꯃꯣꯝ ꯑꯗꯨꯅ ꯎꯔꯝꯃꯤ꯫ ꯃꯔꯝ ꯑꯗꯨꯅ ꯀꯩꯁꯥꯜ ꯑꯃꯣꯝ ꯑꯗꯣ ꯀꯟꯅ ꯆꯦꯟꯁꯤꯜꯂꯛꯂꯝꯃꯤ꯫ ꯇꯥꯟꯖꯥ ꯉꯥꯏꯗꯨꯅ ꯂꯩꯔꯤꯕ ꯀꯕꯣꯀꯩ ꯑꯗꯨꯁꯨ ꯂꯨꯆꯤꯡꯕ ꯃꯤꯑꯣꯏ ꯑꯗꯣ ꯇꯝꯅ ꯆꯣꯡꯁꯤꯜꯂꯛꯄ ꯑꯗꯨꯗ ꯂꯨꯆꯤꯡꯕ ꯑꯗꯨꯅ ꯂꯩꯊꯣꯔꯛꯄꯒ ꯃꯈꯨꯠꯇ ꯆꯤꯛꯂꯝꯃꯤ꯫ ꯃꯇꯝ ꯑꯗꯨꯗ ꯀꯩꯁꯥꯜ ꯑꯃꯣꯝ ꯑꯗꯨꯅ ꯆꯣꯡꯁꯤꯟꯗꯨꯅ ꯀꯕꯣꯀꯩ ꯑꯗꯨꯕꯨ ꯆꯤꯛꯂꯝꯃꯤ꯫ ꯁꯥ ꯑꯅꯤꯗꯣ ꯆꯤꯛꯅꯩ꯫ ꯀꯕꯣꯀꯩꯅ ꯅꯝꯁꯤꯟꯗꯨꯅ ꯆꯤꯛꯈꯤꯕ ꯅꯨꯄꯥ ꯑꯗꯨꯅ ꯂꯥꯎꯕꯒꯤ ꯃꯈꯣꯜ ꯇꯥꯕꯗ ꯑꯇꯩꯗꯨꯁꯨ ꯆꯦꯟꯁꯤꯜꯂꯛꯂꯝꯃꯤ꯫ ꯃꯤ ꯑꯇꯩꯅ ꯆꯦꯟꯁꯤꯜꯂꯛꯄ ꯑꯗꯨꯗ ꯀꯕꯣꯀꯩ ꯑꯗꯣ ꯆꯦꯟꯈ꯭ꯔꯦ꯫ ꯍꯧꯖꯤꯛꯇꯤ ꯃꯈꯣꯏ ꯃꯌꯥꯝꯅꯁꯨ ꯀꯩꯁꯥꯜ ꯑꯃꯣꯝ ꯑꯗꯨꯅ ꯃꯈꯣꯏ ꯃꯌꯥꯝꯒꯤ ꯂꯨꯆꯤꯡꯕꯕꯨ ꯀꯟꯕꯤꯕ ꯑꯗꯨꯗ ꯂꯨꯆꯤꯡꯕ ꯑꯗꯨꯅꯁꯨ ꯃꯍꯥꯛꯀꯤ ꯊꯋꯥꯏ ꯀꯟꯕꯤꯕꯒꯤꯗꯃꯛ ꯅꯨꯡꯁꯤꯅ ꯀꯩꯁꯥꯜ ꯑꯃꯣꯝ ꯑꯗꯨꯕꯨ ꯅꯥꯟꯕꯤꯔꯝꯃꯤ꯫ ꯅꯨꯃꯤꯗꯥꯡ ꯋꯥꯏꯔꯝꯒꯤ ꯃꯝꯂꯤ ꯃꯝꯂꯤ ꯇꯧꯔꯛꯄ ꯑꯗꯨꯋꯥꯏꯗ ꯃꯤꯑꯣꯏꯕꯁꯤꯡ ꯑꯗꯣ ꯁꯖꯤ ꯑꯃ ꯍꯥꯠꯇꯨꯅ ꯃꯈꯣꯡ ꯃꯐꯩ ꯑꯇꯩ ꯑꯇꯩ ꯁꯥꯗꯣꯡꯁꯤꯡ ꯑꯗꯨ ꯀꯛꯇꯨꯅ ꯂꯦꯡꯖꯨꯝꯗ ꯌꯥꯟꯗꯨꯅ ꯄꯨꯅꯕ ꯃꯈꯨꯠꯇ ꯌꯥꯜꯂꯒ ꯂꯥꯛꯄ ꯍꯧꯔꯝꯃꯤ꯫ ꯀꯩꯁꯥꯜ ꯑꯃꯣꯝ ꯑꯗꯨꯁꯨ ꯂꯨꯆꯤꯡꯕ ꯑꯗꯨꯒꯤ ꯃꯅꯥꯛꯇ ꯅꯛꯅ ꯆꯠꯂꯝꯃꯤ꯫ ꯍꯧꯖꯤꯛꯇꯤ ꯀꯩꯁꯥꯜ ꯑꯗꯨꯕꯨ ꯃꯤꯑꯣꯏꯕꯁꯤꯡ ꯑꯗꯨꯒꯤ ꯃꯔꯛꯇ ꯂꯩꯍꯜꯂꯒꯦ ꯈꯜꯂꯝꯃꯤ꯫ ꯑꯁꯨꯝꯅ ꯃꯤꯑꯣꯏꯕꯁꯤꯡꯒ ꯄꯨꯟꯅ ꯑꯗꯨꯝ ꯂꯩꯃꯤꯟꯅꯔꯛꯄꯅ ꯑꯗꯨꯛ ꯁꯥꯊꯤꯈ꯭ꯔꯕ ꯀꯩꯁꯥꯜ ꯑꯗꯣ ꯏꯆꯝ ꯆꯝꯕ ꯑꯇꯦꯕ ꯍꯨꯏ ꯑꯣꯏꯔꯛꯂꯝꯃꯤ꯫ ꯃꯥꯒꯤ ꯃꯃꯥꯡꯗ ꯁꯥ ꯂꯩꯔꯕꯁꯨ ꯆꯪꯁꯤꯟꯗꯨꯅ ꯆꯥꯕ ꯇꯧꯗ꯭ꯔꯦ꯫ ꯃꯥꯒꯤ ꯃꯄꯨ ꯑꯣꯏꯔꯤꯕ ꯃꯤꯑꯣꯏꯕꯒꯤ ꯂꯨꯆꯤꯡꯕ ꯑꯗꯨꯅ ꯃꯥꯒꯤ ꯁꯔꯨꯛ ꯄꯤꯖꯗ꯭ꯔꯤꯕ ꯐꯥꯎꯕ꯫ ꯍꯧꯖꯤꯛꯇꯤ ꯀꯩꯁꯥꯜ ꯑꯗꯣ ꯍꯥꯟꯅꯒꯤ ꯃꯥꯒꯤ ꯄꯨꯟꯁꯤꯗꯣ ꯀꯥꯎꯈ꯭ꯔꯗꯨꯅ ꯃꯤꯑꯣꯏꯕꯁꯤꯡꯒꯤ ꯃꯔꯛꯇ ꯂꯩꯕꯅ ꯍꯦꯟꯅ ꯅꯨꯡꯉꯥꯏꯕ ꯐꯥꯎꯔꯝꯃꯤ꯫ ꯃꯤꯑꯣꯏꯕꯁꯤꯡ ꯑꯗꯨꯅ ꯅꯨꯃꯤꯗꯥꯡ ꯋꯥꯏꯔꯝ ꯑꯗꯣ ꯅꯣꯛ ꯈꯦꯗꯨꯅ ꯍꯔꯥꯎꯅ ꯁꯥ ꯂꯧꯗꯨꯅ ꯄꯨꯟꯅ ꯂꯩꯔꯤ꯫ ꯃꯨꯜꯂꯕ ꯁꯥꯁꯤꯡ ꯑꯗꯣ ꯃꯈꯣꯏ ꯄꯨꯟꯅ ꯆꯥꯃꯤꯟꯅꯔꯤ꯫ ꯃꯍꯥꯛꯀꯤ ꯃꯄꯨ ꯑꯣꯏꯔꯤꯕ ꯂꯨꯆꯤꯡꯕ ꯅꯨꯄꯥ ꯑꯗꯨꯒꯤ ꯃꯅꯥꯛꯇ ꯀꯩꯁꯥꯜ ꯑꯃꯣꯝ ꯑꯗꯨꯁꯨ ꯍꯤꯞꯄꯒ ꯂꯩꯔꯝꯃꯤ꯫ ꯃꯥꯒꯤꯁꯨ ꯁꯥ ꯃꯇꯨꯝ ꯈꯔ ꯄꯤꯕꯤꯔꯤ꯫ ꯃꯄꯨ ꯅꯨꯄꯥ ꯑꯗꯨꯅ ꯁꯥ ꯄꯤꯔꯛꯂꯤꯕ ꯑꯗꯨꯕꯨ ꯆꯥꯔꯤꯉꯩ ꯀꯩꯁꯥꯜꯁꯤꯡꯅ ꯈꯣꯡꯂꯛꯄꯒꯤ ꯃꯈꯣꯜ ꯇꯥꯔꯛꯂꯝꯃꯤ꯫ ꯃꯇꯝ ꯑꯗꯨꯗ ꯀꯩꯁꯥꯜ ꯑꯃꯣꯝ ꯑꯗꯨꯅ ꯃꯍꯥꯛꯀꯤ ꯃꯄꯨ ꯑꯗꯨꯗ ꯆꯠꯀꯦ ꯍꯥꯏꯕꯒꯤ ꯃꯇꯧꯒꯨꯝꯅ ꯇꯧꯕ ꯑꯗꯨꯗ ꯆꯠꯄꯒꯤ ꯑꯌꯥꯕ ꯄꯤꯔꯛꯂꯝꯃꯤ꯫ ꯀꯩꯁꯥꯜ ꯑꯗꯨ ꯊꯨꯅ ꯌꯥꯡꯅ ꯆꯦꯟꯈꯤꯔꯝꯃꯤ꯫ ꯑꯍꯤꯡ ꯑꯗꯨꯃ ꯃꯥꯒꯤ ꯍꯥꯟꯅꯒꯤ ꯈꯣꯡꯂꯣꯏꯁꯤꯡꯒ ꯄꯨꯟꯅ ꯂꯩꯃꯤꯟꯅꯗꯨꯅ ꯂꯩꯔꯝꯃꯤ꯫ ꯅꯣꯡꯉꯥꯜꯂꯦ꯫ ꯀꯩꯁꯥꯜ ꯑꯃꯣꯝ ꯑꯗꯣ ꯍꯜꯂꯛꯂꯒ ꯃꯤꯑꯣꯏꯕꯁꯤꯡꯅ ꯂꯩꯔꯤꯕ ꯃꯐꯝ ꯑꯗꯨꯗ ꯍꯜꯂꯛꯇꯨꯅ ꯂꯩꯔꯝꯃꯤ꯫ ꯑꯁꯨꯝꯅ ꯅꯨꯡꯇꯤ ꯅꯨꯃꯤꯠ ꯈꯨꯗꯤꯡꯒꯤ ꯆꯥꯅꯕ ꯊꯤꯕ, ꯁꯥ ꯇꯥꯟꯕ ꯆꯠꯂꯝꯃꯤ꯫ ꯃꯇꯝꯅ ꯑꯁꯨꯝ ꯍꯧꯈꯤꯕꯅ ꯍꯧꯖꯤꯛꯇꯤ ꯀꯩꯁꯥꯜ ꯑꯃꯣꯝ ꯑꯗꯣ ꯃꯆꯥ ꯄꯣꯛꯂꯝꯃꯤ꯫ ꯃꯆꯥꯁꯤꯡ ꯑꯗꯨꯕꯨ ꯃꯤꯑꯣꯏꯕ ꯃꯔꯛꯇ ꯄꯣꯛꯄꯅ ꯃꯤꯑꯣꯏꯕꯒ ꯇꯣꯠꯅ ꯇꯤꯟꯅꯅ ꯑꯗꯨꯝ ꯂꯩꯕ ꯍꯧꯔꯛꯂꯝꯃꯤ꯫ ꯑꯁꯨꯝꯅ ꯇꯥꯏꯕꯪ ꯃꯤꯑꯣꯏꯕ ꯑꯃꯗꯤ ꯀꯩꯁꯥꯜ ꯅꯨꯡꯉꯥꯏꯅ ꯂꯩꯃꯤꯟꯅꯈꯤ꯫ ꯋꯥꯔꯤ ꯂꯤꯕ ꯂꯣꯏꯔꯗꯨꯅ ꯃꯆꯥꯅꯨꯄꯤꯕꯨ ꯇꯨꯝꯍꯜꯂꯝꯃꯤ꯫ ꯅꯤꯡꯊꯧ ꯃꯍꯥꯔꯥꯅꯤ ꯑꯅꯤꯗꯣ ꯃꯈꯣꯏꯒꯤ ꯀꯥꯗ꯫ ꯅꯤꯡꯊꯧ ꯃꯍꯥꯔꯥꯅꯤ ꯑꯅꯤꯁꯨ ꯃꯈꯣꯏꯒꯤ ꯀꯥꯗ ꯇꯨꯝꯕ ꯆꯪꯈꯤꯔꯝꯃꯤ꯫ ꯑꯍꯤꯡ ꯑꯗꯣ ꯑꯁꯨꯝꯅ ꯍꯧꯈ꯭ꯔꯦ꯫ ꯅꯣꯡꯃꯒꯤ ꯅꯨꯃꯤꯠꯅꯤ꯫ ꯍꯤꯡꯆꯥꯕꯤ ꯑꯗꯣ ꯃꯕꯨꯛ ꯂꯥꯝꯕꯅ ꯍꯦꯟꯃꯟꯕꯅ ꯃꯤꯑꯣꯏꯕꯁꯤꯡꯒꯤ ꯃꯔꯛꯇ ꯆꯪꯂꯛꯂꯝꯃꯤ꯫ ꯃꯔꯝꯗꯤ ꯍꯤꯡꯆꯥꯕ ꯃꯕꯨꯡ ꯃꯆꯜ ꯑꯅꯤꯅ ꯐꯥ ꯐꯥꯗꯨꯅ ꯆꯥꯔꯝꯕ ꯂꯩꯕꯥꯛ ꯑꯗꯨꯒꯤ ꯁꯟꯁꯤꯡ ꯑꯗꯣ ꯅꯨꯡꯇꯤꯒꯤ ꯃꯁꯤꯡ ꯍꯟꯊꯔꯛꯄꯅ ꯑꯇꯣꯞꯄ ꯃꯐꯝ ꯑꯃꯗ ꯍꯣꯡꯗꯣꯛꯈꯤꯕꯅ ꯀꯔꯤꯁꯨ ꯆꯥꯕ ꯐꯪꯂꯝꯗꯦ꯫ ꯃꯔꯝ ꯑꯗꯨꯅ ꯃꯤꯑꯣꯏꯕꯁꯤꯡꯒꯤ ꯃꯔꯛꯇ ꯍꯤꯡꯆꯥꯕꯤ ꯑꯗꯣ ꯆꯥꯅꯕ ꯊꯤꯕ ꯆꯪꯂꯛꯂꯤꯕꯅꯤ꯫ ꯑꯉꯥꯡ ꯃꯌꯥꯝ ꯁꯥꯟꯅꯗꯨꯅ ꯂꯩꯔꯤꯕ ꯑꯗꯨꯗꯒꯤ ꯑꯉꯥꯡ ꯑꯃ ꯐꯥꯔꯝꯃꯤ꯫ ꯑꯉꯥꯡ ꯑꯗꯨꯁꯨ ꯀꯤꯕꯅ ꯀꯟꯅ ꯀꯞꯂꯛꯂꯝꯃꯤ꯫ ꯃꯗꯨꯗ ꯍꯤꯡꯆꯥꯕꯤ ꯑꯗꯨꯅ, "ꯍꯩ, ꯀꯔꯤ ꯑꯉꯥꯡꯅꯣ ꯌꯥꯝꯅ ꯀꯞꯂꯤꯁꯤꯕꯣ?" ꯑꯁꯤ ꯍꯥꯏꯗꯨꯅ ꯑꯉꯥꯡ ꯑꯗꯨꯕꯨ ꯍꯥꯠꯇꯨꯅ ꯆꯥꯕ ꯍꯧꯔꯝꯃꯤ꯫ ꯆꯥꯅ ꯆꯥꯅ ꯑꯁꯨꯝ ꯍꯥꯏꯔꯤ, "ꯑꯉꯥꯡ ꯆꯥꯕꯁꯤꯅ ꯍꯦꯟꯅ ꯍꯥꯎꯏ꯫ ꯃꯀꯣꯛꯁꯦ ꯄꯨꯝꯅ ꯍꯦꯛꯇ ꯁꯦꯒꯥꯏꯒꯦ꯫" ꯑꯁꯤ ꯍꯥꯏꯔꯒ ꯄꯨꯝꯅ ꯃꯌꯥꯗ ꯍꯨꯛꯆꯤꯟꯗꯨꯅ ꯄ꯭ꯔꯣꯛ ꯄ꯭ꯔꯣꯛ ꯁꯥꯏꯔꯤ꯫ ꯑꯁꯣꯝꯗꯅ ꯑꯇꯩ ꯆꯦꯟꯈꯤꯕ ꯑꯉꯥꯡꯁꯤꯡ ꯑꯗꯨꯅ ꯆꯦꯜꯂꯛꯇꯨꯅ ꯃꯃꯥ ꯃꯄꯥꯁꯤꯡꯗ ꯇꯝꯕꯗꯒꯤ ꯃꯤꯌꯥꯝ ꯍꯨꯞꯇꯨꯅ ꯂꯥꯛꯂꯒ ꯑꯉꯥꯡ ꯆꯥꯔꯤꯕ ꯍꯤꯡꯆꯥꯕꯤ ꯑꯗꯨꯕꯨ ꯍꯥꯠꯅꯕ ꯇꯥꯟꯅꯔꯛꯂꯝꯃꯤ꯫ ꯍꯤꯡꯆꯥꯕꯤ ꯑꯗꯨꯁꯨ ꯃꯊ꯭ꯋꯥꯏ ꯍꯤꯡꯅꯕ ꯂꯦꯝꯍꯧꯔꯤꯕ ꯑꯉꯥꯡꯒꯤ ꯃꯀꯣꯛ ꯑꯗꯨ ꯄꯥꯏꯗꯨꯅ ꯆꯦꯜꯂꯝꯃꯤ꯫ ꯑꯁꯨꯝꯅ ꯆꯦꯜꯂꯛꯄꯅ ꯃꯈꯣꯏꯅ ꯂꯩꯕ ꯆꯤꯡꯅꯨꯡ ꯑꯗꯨꯗ ꯆꯦꯟꯁꯤꯟꯈꯤꯕꯗꯒꯤ ꯍꯥꯠꯄ ꯐꯪꯂꯝꯗꯦ꯫ ꯂꯩꯕꯥꯛ ꯃꯤꯌꯥꯝꯅ ꯅꯤꯡꯊꯧꯗ ꯋꯥꯀꯠꯇꯨꯅ ꯍꯤꯡꯆꯥꯕꯤ ꯑꯗꯨꯕꯨ ꯍꯥꯠꯄꯤꯅꯕ ꯍꯥꯏꯗꯨꯅ ꯍꯥꯏꯖꯕꯗꯒꯤ ꯅꯤꯡꯊꯧ ꯃꯁꯥ ꯌꯥꯎꯅ ꯂꯥꯛꯇꯨꯅ ꯍꯤꯡꯆꯥꯕꯤꯅ ꯆꯦꯟꯁꯤꯟꯈꯤꯕ ꯆꯤꯡꯅꯨꯡ ꯑꯗꯨꯗ ꯆꯪꯗꯨꯅ ꯍꯤꯡꯆꯥꯕꯤ ꯑꯗꯨꯕꯨ ꯍꯥꯠꯂꯝꯃꯤ꯫ ꯍꯤꯡꯆꯥꯕ ꯃꯕꯨꯡ ꯑꯗꯨꯁꯨ ꯃꯆꯟꯅꯨꯄꯤ ꯍꯤꯡꯆꯥꯕꯤ ꯑꯗꯣ ꯅꯤꯡꯊꯧ ꯑꯃꯗꯤ ꯂꯥꯟꯃꯤ ꯃꯌꯥꯝꯅ ꯍꯥꯠꯈꯤꯕꯗꯒꯤ ꯅꯥꯏꯇꯣꯝ ꯇꯥꯕ ꯍꯥꯏꯕꯗꯣ ꯑꯣꯏꯔꯝꯃꯤ꯫ ꯃꯇꯝ ꯈꯔꯒꯤ ꯃꯇꯨꯡ ꯔꯥꯖꯀꯨꯃꯥꯔꯤ ꯑꯗꯣ ꯃꯅꯥꯏ ꯈꯔꯒ ꯂꯝ ꯑꯁꯨꯝ ꯀꯣꯏꯕ ꯂꯥꯛꯂꯝꯃꯤ꯫ ꯐꯖꯔꯕ ꯄꯥꯠ ꯑꯃꯒꯤ ꯃꯄꯥꯜꯗ ꯂꯩꯗꯨꯅ ꯃꯍꯧꯁꯥꯒꯤ ꯐꯖꯕ ꯌꯦꯡꯂꯤꯉꯩ ꯃꯍꯥꯛꯀꯤ ꯃꯅꯥꯏ ꯈꯔ ꯍꯤꯡꯆꯥꯕ ꯑꯗꯨꯅ ꯍꯥꯠꯂꯒ ꯔꯥꯖꯀꯨꯃꯥꯔꯤꯕꯨ ꯐꯥꯗꯨꯅ ꯄꯨꯈꯤꯔꯝꯃꯤ꯫ ꯍꯤꯡꯍꯧꯔꯤꯕ ꯃꯅꯥꯏꯁꯤꯡ ꯑꯗꯨꯅ ꯇꯥꯟꯅꯕꯗ ꯐꯪꯂꯝꯗꯦ꯫ ꯀꯣꯅꯨꯡꯗ ꯊꯨꯅ ꯂꯥꯛꯇꯨꯅ ꯔꯥꯖꯀꯨꯃꯥꯔꯤ ꯐꯥꯈꯤꯕꯒꯤ ꯄꯥꯎ ꯑꯗꯣ ꯇꯝꯂꯝꯃꯤ꯫ ꯅꯤꯡꯊꯧꯅ ꯂꯩꯕꯥꯛ ꯃꯤꯌꯥꯝ ꯇꯥꯅꯕ ꯁꯒꯣꯜ ꯄꯥꯎ ꯊꯥꯔꯝꯃꯤ꯫ ꯅꯤꯡꯊꯧ ꯑꯃꯗꯤ ꯂꯥꯟꯃꯤ ꯃꯌꯥꯝ ꯑꯃ ꯔꯥꯖꯀꯨꯃꯥꯔꯤꯕꯨ ꯀꯟꯕ ꯆꯠꯂꯝꯃꯤ꯫ ꯑꯕꯨꯡ ꯁꯅꯥꯁꯨ ꯃꯍꯥꯛꯅ ꯅꯨꯡꯁꯤꯖꯕꯤ ꯔꯥꯖꯀꯨꯃꯥꯔꯤ ꯑꯗꯨꯕꯨ ꯍꯤꯡꯆꯥꯕꯅ ꯐꯥꯈ꯭ꯔꯦ ꯇꯥꯕꯗ ꯃꯍꯥꯛꯀꯤ ꯃꯄꯨꯅ ꯄꯤꯔꯝꯕ ꯊꯥꯡꯁꯥꯡ ꯑꯗꯨꯕꯨ ꯄꯥꯏꯗꯨꯅ ꯃꯕꯣꯛꯇ ꯊꯧꯅꯤꯖꯔꯕ ꯃꯇꯨꯡ ꯆꯤꯡꯅꯨꯡꯗ ꯔꯥꯖꯀꯨꯃꯥꯔꯤ ꯊꯤꯕ ꯂꯥꯛꯂꯝꯃꯤ꯫ ꯑꯕꯨꯡ ꯁꯅꯥꯅ ꯑꯁꯨꯝ ꯔꯥꯖꯀꯨꯃꯥꯔꯤ ꯊꯥꯗꯣꯏꯕꯨ ꯊꯤꯔꯛꯄꯅ ꯍꯧꯖꯤꯛꯇꯤ ꯎꯔꯦ꯫ ꯔꯥꯖꯀꯨꯃꯥꯔꯤ ꯑꯗꯨꯕꯨ ꯄꯨꯟꯗꯨꯅ ꯐꯥꯖꯤꯜꯂꯒ ꯊꯝꯂꯤꯕ ꯑꯗꯨ꯫ ꯃꯍꯥꯛꯅ ꯆꯪꯁꯤꯟꯗꯨꯅ ꯔꯥꯖꯀꯨꯃꯥꯔꯤ ꯑꯗꯨꯕꯨ ꯊꯥꯗꯣꯛꯂꯝꯃꯤ꯫ ꯔꯥꯖꯀꯨꯃꯥꯔꯤꯁꯨ ꯍꯔꯥꯎꯖꯩ, ꯃꯍꯥꯛꯅ ꯂꯣꯟꯅ ꯅꯨꯡꯁꯤꯖꯔꯤꯕ ꯅꯨꯄꯥ ꯑꯗꯨꯅ ꯃꯥꯕꯨ ꯀꯟꯕ ꯂꯥꯛꯄꯤꯕ ꯑꯗꯨꯗ꯫ ꯇꯥꯟꯖꯥ ꯑꯗꯨꯗ ꯍꯤꯡꯆꯥꯕ ꯑꯗꯣ ꯂꯥꯛꯂꯝꯃꯤ꯫ ꯑꯗꯨꯒ ꯅꯨꯄꯥ ꯑꯗꯨꯕꯨ ꯍꯥꯠꯂꯒꯦ ꯍꯥꯏꯗꯨꯅ ꯉꯪꯗꯨꯅ ꯆꯦꯟꯁꯤꯜꯂꯛꯏ꯫ ꯑꯗꯨꯒ ꯃꯈꯣꯏ ꯑꯅꯤ ꯅꯝꯅꯩ꯫ ꯍꯤꯡꯆꯥꯕ ꯑꯗꯨꯅ ꯃꯄꯥꯡꯒꯜ ꯀꯟꯕ ꯍꯦꯟꯕꯅ ꯑꯕꯨꯡ ꯁꯅꯥ ꯑꯗꯨꯕꯨ ꯅꯝꯁꯤꯟꯗꯨꯅ ꯍꯥꯠꯂꯒꯦ ꯍꯥꯏꯗꯨꯅ ꯇꯧꯔꯛꯄꯒ ꯔꯥꯖꯀꯨꯃꯥꯔꯤꯅ ꯃꯥꯅ ꯃꯇꯝ ꯆꯨꯞꯄꯗ ꯌꯦꯡꯗꯨꯅ ꯂꯩꯖꯕ ꯊꯥꯡ ꯑꯗꯨꯅ ꯍꯤꯡꯆꯥꯕꯒꯤ ꯃꯀꯣꯛꯇ ꯌꯨꯡꯏ꯫ ꯑꯗꯨꯗꯒꯤ ꯁꯥꯎꯔꯕ ꯍꯤꯡꯆꯥꯕ ꯑꯗꯨꯅ ꯔꯥꯖꯀꯨꯃꯥꯔꯤ ꯊꯣꯏꯅꯨꯕꯨ ꯃꯈꯨꯠꯅ ꯂꯥꯛꯇꯅ ꯏꯟꯊꯣꯔꯛꯏ꯫ ꯔꯥꯖꯀꯨꯃꯥꯔꯤ ꯊꯣꯏꯅꯨ ꯂꯩꯃꯥꯏꯗ ꯇꯥꯗꯨꯅ ꯂꯩꯔꯝꯃꯤ꯫ ꯃꯇꯝ ꯑꯗꯨꯗ ꯑꯕꯨꯡ ꯁꯅꯥꯅ ꯃꯥꯒꯤ ꯊꯧꯔꯕ ꯊꯥꯡꯁꯥꯡ ꯑꯗꯨꯅ ꯍꯤꯡꯆꯥꯕ ꯑꯗꯨꯒꯤ ꯃꯊꯕꯥꯛꯇ ꯂꯦꯡꯁꯤꯜꯂꯤ꯫ ꯊꯥꯡ ꯑꯗꯨꯕꯨ ꯑꯃꯨꯛ ꯁꯠꯇꯣꯛꯂꯒ ꯑꯁꯨꯝꯅ, "ꯃꯁꯤꯅ ꯑꯩꯒꯤ ꯅꯨꯡꯁꯤꯕꯤ ꯔꯥꯖꯀꯨꯃꯥꯔꯤ ꯊꯣꯏꯅꯨꯕꯨ ꯐꯥꯕꯒꯤꯅꯤ" ꯍꯥꯏꯗꯨꯅ ꯍꯤꯡꯆꯥꯕ ꯑꯗꯨꯒꯤ ꯃꯉꯛ ꯑꯗꯨ ꯀꯛꯊꯠꯇꯨꯅ ꯍꯥꯠꯂꯤ꯫ ꯑꯕꯨꯡ ꯁꯅꯥ ꯑꯃꯗꯤ ꯔꯥꯖꯀꯨꯃꯥꯔꯤ ꯄꯨꯟꯅ ꯆꯤꯡꯅꯨꯡꯗꯨꯗꯒꯤ ꯊꯣꯛꯂꯛꯄ ꯃꯇꯝꯗ ꯃꯄꯥ ꯅꯤꯡꯊꯧ ꯑꯗꯨꯕꯨ ꯊꯦꯡꯅꯔꯦ꯫ ꯔꯥꯖꯀꯨꯃꯥꯔꯤ ꯊꯣꯏꯅꯨꯅ ꯃꯄꯥꯗ ꯊꯣꯛꯈꯤꯕ ꯄꯨꯝꯕ ꯇꯝꯂꯝꯃꯤ꯫ ꯊꯧꯅꯥ ꯐꯔꯕ ꯃꯆꯥꯒꯤ ꯄꯨꯟꯁꯤꯕꯨ ꯀꯟꯕꯤꯔꯛꯄ ꯅꯨꯄꯥ ꯑꯗꯨꯕꯨ ꯊꯥꯒꯠꯂꯝꯂꯒ ꯃꯆꯥꯅꯨꯄꯤꯕꯨ ꯄꯨꯗꯨꯅ ꯀꯣꯅꯨꯡꯗ ꯍꯟꯈꯤꯔꯝꯃꯤ꯫ ꯃꯇꯝ ꯈꯔꯒꯤ ꯃꯇꯨꯡ ꯔꯥꯖꯀꯨꯃꯥꯔꯤ ꯊꯣꯏꯅꯨ ꯑꯃꯗꯤ ꯑꯕꯨꯡ ꯁꯅꯥ ꯂꯨꯍꯣꯡꯕꯤꯔꯝꯃꯤ꯫ ꯅꯤꯡꯊꯧꯁꯨ ꯑꯍꯜ ꯑꯣꯏꯁꯤꯜꯂꯛꯄꯅ ꯃꯌꯥꯅꯨꯄꯥ ꯑꯗꯨꯕꯨ ꯂꯩꯕꯥꯛꯀꯤ ꯅꯤꯡꯊꯧ ꯑꯣꯏꯍꯜꯂꯝꯃꯤ꯫ ꯃꯄꯨꯔꯣꯏꯕꯅ ꯅꯤꯡꯊꯧ ꯑꯣꯏꯔꯕꯅꯤꯅ ꯔꯥꯖꯀꯨꯃꯥꯔꯤ ꯊꯣꯏꯅꯨꯁꯨ ꯂꯩꯕꯥꯛꯀꯤ ꯃꯍꯥꯔꯥꯅꯤ ꯑꯣꯏꯔꯦ꯫ ꯑꯁꯨꯝꯅ ꯑꯁꯨꯝ ꯃꯇꯝ ꯃꯥꯅꯗꯤ ꯀꯅꯥꯕꯨꯁꯨ ꯉꯥꯏꯗꯕꯅ ꯍꯧꯖꯤꯛꯇꯤ ꯅꯤꯡꯊꯧ ꯑꯃꯗꯤ ꯃꯍꯥꯔꯥꯅꯤ ꯑꯅꯤꯒꯤ ꯅꯨꯡꯁꯤꯔꯕ ꯃꯆꯥꯅꯨꯄꯥ ꯑꯃ ꯐꯪꯖꯗꯨꯅ